ꯑꯁꯤꯕ ꯍꯛꯆꯥꯡ ꯑꯗꯨꯅ ꯎꯊꯛꯇ ꯍꯦꯛ ꯀꯥꯈꯤꯕꯒ ꯅꯤꯡꯊꯧ ꯑꯗꯨꯁꯨ ꯑꯃꯨꯛ ꯍꯟꯅ ꯎꯊꯛꯇ ꯀꯥꯔꯛꯏ ꯑꯗꯨꯒ ꯑꯁꯤꯕ ꯍꯛꯆꯥꯡ ꯑꯗꯨ ꯑꯃꯨꯛ ꯐꯥꯗꯨꯅ ꯇꯞꯅ ꯀꯨꯝꯊꯔꯛꯏ꯫ ꯃꯗꯨꯗꯒꯤ ꯃꯍꯥꯛ ꯁꯩꯅ꯭ꯌꯥꯁꯤ ꯑꯗꯨꯒꯤ ꯃꯥꯏꯀꯩ ꯇꯝꯅ ꯑꯃꯨꯛ ꯂꯥꯛꯏ꯫ ꯃꯇꯝ ꯑꯁꯤꯗ ꯕꯦꯇꯥꯟꯅ ꯑꯃꯨꯛ ꯍꯥꯏꯔꯛꯏ, "ꯇꯥꯎ ꯃꯍꯥꯔꯥꯖ, ꯑꯩꯍꯥꯛ ꯑꯇꯣꯞꯄ ꯋꯥꯍꯪ ꯑꯃꯁꯨ ꯍꯪꯒꯦ꯫ ꯅꯍꯥꯛ ꯃꯗꯨꯒꯤ ꯄꯥꯎꯈꯨꯝ ꯄꯤꯒꯗꯕꯅꯤ, ꯅꯠꯇ꯭ꯔꯕꯗꯤ ꯅꯍꯥꯛ ꯑꯩꯅ ꯁꯣꯏꯗꯅ ꯍꯥꯠꯀꯅꯤ꯫ ꯊꯥꯏꯅ ꯃꯃꯥꯡꯉꯩꯗ ꯕꯔꯙꯃꯥꯟ ꯍꯥꯏꯕ ꯁꯍꯔ ꯑꯃ ꯂꯩꯔꯝꯃꯤ꯫ ꯂꯩꯕꯥꯛ ꯑꯗꯨꯗ ꯔꯨꯄꯥꯁꯦꯟ ꯀꯧꯕ ꯅꯤꯡꯊꯧ ꯑꯃꯁꯨ ꯄꯥꯜꯂꯝꯃꯤ꯫ ꯍꯥꯏꯔꯤꯕ ꯅꯤꯡꯊꯧ ꯑꯁꯤ ꯌꯥꯝꯅ ꯃꯃꯤꯡ ꯆꯠꯄ ꯙꯔꯃ ꯂꯩꯕ ꯅꯤꯡꯊꯧ ꯑꯃꯅꯤ꯫ ꯃꯍꯥꯛ ꯃꯔꯜ ꯃꯊꯨꯝ ꯌꯥꯝꯅ ꯂꯩꯕ ꯏꯅꯥꯛ ꯀꯩꯔꯥꯛ ꯈꯨꯟꯕ ꯅꯤꯡꯊꯧ ꯑꯃ ꯑꯣꯏꯔꯝꯃꯤ꯫ ꯃꯔꯝ ꯑꯁꯤꯅ ꯃꯍꯥꯛ ꯀꯔꯅꯒ ꯃꯥꯟꯅꯅ ꯗꯥꯟ ꯇꯧꯕ ꯉꯝꯂꯝꯃꯤ꯫ ꯃꯍꯥꯛꯀꯤ ꯂꯩꯕꯥꯛ ꯑꯗꯨꯗ ꯕꯤꯔꯕꯜ ꯀꯧꯕ ꯅꯤꯡꯊꯧ ꯃꯆꯥ ꯑꯃꯁꯨ ꯂꯩꯔꯝꯃꯤ꯫ ꯍꯥꯏꯔꯤꯕ ꯅꯤꯡꯊꯧ ꯃꯆꯥ ꯑꯁꯤ ꯌꯥꯝꯅ ꯒ꯭ꯌꯥꯟ ꯂꯧꯁꯤꯡ ꯂꯩꯕ ꯅꯤꯡꯊꯧ ꯃꯆꯥ ꯑꯃ ꯑꯣꯏꯔꯝꯃꯤ꯫ ꯔꯨꯄꯥꯁꯦꯟ ꯅꯤꯡꯊꯧ ꯑꯁꯤꯒꯤ ꯃꯇꯤꯛ ꯃꯒꯨꯟ ꯃꯌꯥꯝ ꯑꯁꯤꯕꯨ ꯃꯤꯌꯥꯝꯅ ꯊꯥꯒꯠꯅꯕ ꯑꯁꯤ ꯃꯍꯥꯛꯁꯨ ꯇꯥꯔꯝꯃꯤ꯫ ꯃꯍꯥꯛꯅ ꯅꯤꯡꯊꯧ ꯑꯁꯤꯒꯤ ꯃꯅꯥꯛꯇ ꯂꯩꯗꯨꯅ ꯅꯤꯡꯊꯧ ꯑꯁꯤꯒꯤ ꯃꯇꯦꯡ ꯄꯥꯡꯂꯒꯦ ꯍꯥꯏꯅ ꯈꯜꯂꯝꯃꯤ꯫ ꯃꯔꯝ ꯑꯁꯤꯅ ꯃꯍꯥꯛꯅ ꯔꯨꯄꯥꯁꯦꯟ ꯅꯤꯡꯊꯧꯒꯤ ꯗꯔꯕꯥꯔꯗ ꯀꯥꯔꯛꯂꯝꯃꯤ꯫ ꯔꯨꯄꯥꯁꯦꯟ ꯅꯤꯡꯊꯧꯅ ꯕꯤꯔꯕꯜꯗ ꯃꯍꯥꯛꯀꯤ ꯃꯁꯛ ꯃꯃꯤꯡꯅꯆꯤꯡꯕ ꯍꯪꯂꯝꯃꯤ ꯑꯗꯨꯒ ꯃꯍꯥꯛ ꯃꯐꯝ ꯑꯗꯨꯗ ꯀꯔꯤ ꯑꯄꯥꯝꯕ ꯂꯩꯗꯨꯅ ꯂꯥꯛꯄꯅꯣ ꯍꯥꯏꯅ ꯍꯪꯂꯝꯃꯤ꯫ ꯕꯤꯔꯕꯜꯅ ꯅꯤꯡꯊꯧꯗ ꯃꯍꯥꯛꯀꯤ ꯃꯃꯤꯡ ꯕꯤꯔꯕꯜ ꯀꯧꯏ ꯑꯗꯨꯒ ꯃꯍꯥꯛ ꯃꯐꯝ ꯑꯗꯨꯗ ꯅꯤꯡꯊꯧꯒꯤ ꯃꯅꯥꯏ ꯑꯣꯏꯅ ꯂꯩꯖꯒꯦ, ꯃꯍꯥꯛꯄꯨ ꯂꯧꯁꯤꯟꯕꯤꯌꯨ ꯍꯥꯏꯅ ꯍꯥꯏꯖꯔꯝꯃꯤ꯫ ꯃꯍꯥꯛꯀꯤ ꯋꯥꯍꯩ ꯑꯗꯨꯗ ꯄꯦꯜꯂꯗꯨꯅ ꯅꯤꯡꯊꯧꯅ ꯃꯍꯥꯛꯄꯨ ꯀꯣꯅꯨꯡꯗ ꯂꯩꯅꯕ ꯍꯥꯏꯔꯝꯃꯤ꯫ ꯑꯗꯨꯒ ꯃꯍꯥꯛꯇꯤ ꯔꯥꯖꯀꯨꯃꯥꯔꯅꯤ ꯍꯥꯏꯕꯅꯤꯅ ꯃꯍꯥꯛꯅ ꯅꯣꯡꯃꯗ ꯆꯪꯒꯗꯧꯕ ꯁꯦꯜ ꯊꯨꯝ ꯑꯃꯗꯤ ꯈꯣꯔꯁ ꯑꯗꯨ ꯀꯌꯥꯅ ꯀꯣꯟꯅꯒꯅꯤ ꯍꯥꯏꯅ ꯍꯪꯂꯝꯃꯤ꯫ ꯃꯇꯝ ꯑꯁꯤꯗ ꯕꯤꯔꯕꯜꯅ ꯅꯤꯡꯊꯧꯗ ꯃꯍꯥꯛꯀꯤ ꯅꯣꯡꯃꯒꯤ ꯈꯣꯔꯁ ꯑꯣꯏꯅ ꯁꯅꯥ ꯃꯣꯍꯣꯔ 1,000 ꯄꯤꯕꯤꯌꯨ ꯍꯥꯏꯅ ꯍꯥꯏꯖꯔꯝꯃꯤ꯫ ꯃꯍꯥꯛꯀꯤ ꯋꯥꯍꯩꯁꯤꯡ ꯑꯗꯨ ꯇꯥꯕꯗ ꯅꯤꯡꯊꯧꯒꯤ ꯑꯉꯝ ꯑꯊꯧꯁꯤꯡ ꯑꯗꯨꯅ ꯋꯥ ꯋꯥ ꯅꯣꯛꯂꯝꯃꯤ꯫ ꯃꯗꯨꯗ ꯅꯤꯡꯊꯧꯅ ꯕꯤꯔꯕꯜꯗ ꯃꯍꯥꯛꯇꯤ ꯁꯅꯥ ꯃꯣꯍꯣꯔ 1,000 ꯅꯣꯡꯃꯗ ꯀꯔꯤ ꯇꯧꯒꯗꯧꯔꯤꯕꯅꯣ ꯍꯥꯏꯅ ꯍꯪꯂꯝꯃꯤ꯫ ꯃꯇꯝ ꯑꯁꯤꯗ ꯕꯤꯔꯕꯜꯅ ꯅꯤꯡꯊꯧ ꯑꯗꯨꯗ ꯁꯅꯥ ꯑꯗꯨ ꯃꯉꯣꯟꯗ ꯄꯤꯕꯤꯒꯗꯧꯕ ꯑꯣꯏꯔꯕꯗꯤ ꯃꯍꯥꯛ ꯃꯔꯝ ꯑꯗꯨ ꯍꯥꯏꯖꯒꯦ, ꯑꯗꯨꯒ ꯅꯤꯡꯊꯧꯅ ꯁꯅꯥ ꯑꯗꯨ ꯄꯤꯕꯤꯔꯣꯏꯗꯕ ꯑꯣꯏꯔꯒꯗꯤ ꯃꯍꯥꯛ ꯀꯣꯅꯨꯡꯗ ꯂꯩꯖꯔꯣꯏ, ꯑꯁꯨꯛꯄ ꯎꯃꯪ ꯑꯃꯗ ꯑꯣꯏꯅ ꯆꯠꯈꯤꯅꯤ ꯍꯥꯏꯅ ꯍꯥꯏꯔꯝꯃꯤ꯫ ꯔꯨꯄꯥꯁꯦꯟ ꯅꯤꯡꯊꯧ ꯑꯗꯨ ꯋꯥꯈꯜ ꯉꯥꯏꯍꯥꯛ ꯈꯜꯂꯝꯃꯤ꯫ ꯔꯥꯖꯀꯨꯃꯥꯔ ꯑꯁꯤ ꯁꯅꯥ ꯑꯗꯨ ꯄꯥꯝꯗꯨꯅ ꯃꯐꯝ ꯑꯗꯨꯗ ꯃꯍꯥꯛ ꯂꯥꯛꯂꯤꯕꯅꯤ꯫ ꯑꯩꯍꯥꯛꯅ ꯁꯅꯥ ꯑꯁꯤ ꯄꯤꯗ꯭ꯔꯕꯗꯤ ꯃꯍꯥꯛ ꯃꯐꯝ ꯑꯁꯤꯗꯒꯤ ꯆꯠꯈꯤꯅꯤ, ꯑꯗꯨꯒ ꯅꯤꯄꯥ ꯑꯁꯤ ꯏꯄꯪ ꯄꯪꯕ ꯅꯤꯄꯥꯁꯨ ꯃꯥꯟꯗꯦ, ꯌꯥꯝꯅ ꯁꯤꯡꯅꯁꯨ ꯎꯏ꯫ ꯑꯗꯨꯅꯗꯤ ꯐꯔꯦ, ꯃꯍꯥꯛꯅ ꯍꯥꯏꯔꯤꯕ ꯑꯁꯤ ꯌꯥꯔꯒꯦ ꯍꯥꯏꯅ ꯃꯍꯥꯛꯅ ꯈꯜꯂꯝꯃꯤ꯫ ꯕꯤꯔꯕꯜꯅ ꯍꯥꯏꯔꯤꯕ ꯅꯣꯡꯃꯗ ꯃꯉꯣꯟꯗ ꯁꯅꯥ ꯃꯣꯍꯣꯔ 1,000 ꯄꯤꯕꯤꯌꯨ ꯍꯥꯏꯕ ꯑꯗꯨ ꯅꯤꯡꯊꯧꯅ ꯌꯥꯕꯤꯔꯝꯃꯤ꯫ ꯃꯗꯨꯗꯒꯤ ꯕꯤꯔꯕꯜꯁꯨ ꯍꯔꯥꯎꯔꯝꯃꯤ ꯑꯗꯨꯒ ꯅꯤꯡꯊꯧ ꯑꯗꯨꯗ ꯃꯍꯥꯛꯀꯤ ꯊꯕꯛ ꯄꯤꯅꯕꯤꯔꯣ, ꯃꯍꯥꯛ ꯊꯕꯛ ꯇꯧꯕ ꯍꯧꯖꯔꯒꯦ ꯍꯥꯏꯅ ꯍꯥꯏꯔꯝꯃꯤ꯫ ꯅꯤꯡꯊꯧ ꯑꯗꯨꯅ ꯕꯤꯔꯕꯜꯗ ꯃꯍꯥꯛ ꯑꯌꯥꯝꯕ ꯃꯇꯝꯗ ꯅꯤꯡꯊꯧꯒꯤ ꯃꯅꯥꯛꯇ ꯑꯗꯨꯃꯛ ꯂꯦꯡꯗꯅ ꯂꯩꯌꯨ, ꯑꯗꯨꯒ ꯅꯨꯡꯗꯥꯡꯒꯤ ꯃꯇꯝꯗꯅ ꯃꯍꯥꯛ ꯀꯣꯅꯨꯡꯒꯤ ꯊꯣꯡ ꯑꯗꯨ ꯁꯪꯉꯨ ꯍꯥꯏꯅ ꯇꯥꯛꯄꯤꯔꯝꯃꯤ꯫ ꯅꯤꯡꯊꯧꯒꯤ ꯌꯥꯊꯪ ꯃꯇꯨꯡ ꯏꯟꯅ ꯃꯍꯥꯛ ꯊꯕꯛ ꯇꯧꯕ ꯍꯧꯔꯝꯃꯤ꯫ ꯍꯥꯏꯅꯈꯤꯕꯒꯤ ꯃꯇꯨꯡ ꯏꯟꯅ ꯃꯍꯥꯛ ꯅꯣꯡꯃꯗ ꯁꯅꯥ ꯃꯣꯍꯣꯔ 1,000 ꯐꯪꯂꯝꯃꯤ꯫ ꯃꯍꯥꯛꯅ ꯅꯣꯡꯃꯗ ꯐꯪꯂꯤꯕ ꯁꯅꯥ ꯃꯣꯍꯣꯔ 1,000 ꯑꯗꯨ ꯃꯍꯥꯛꯅ ꯁꯔꯨꯛ 3 ꯊꯣꯛꯅ ꯈꯥꯏꯗꯣꯛꯂꯝꯃꯤ, ꯑꯗꯨꯒ ꯁꯔꯨꯛ 2ꯅ ꯕ꯭ꯔꯥꯍꯃꯟ ꯕꯩꯁꯅꯣꯞꯁꯤꯡꯗ ꯀꯠꯊꯣꯛꯏ, ꯑꯗꯨꯒ ꯂꯦꯝꯍꯧꯔꯤꯕ ꯈꯔ ꯑꯗꯨꯅ ꯃꯍꯥꯛꯀꯤ ꯃꯌꯨꯝ ꯃꯀꯩ ꯄꯨꯅꯔꯝꯃꯤ꯫ ꯃꯇꯧ ꯑꯁꯨꯝꯅ ꯅꯤꯡꯊꯧ ꯃꯆꯥ ꯑꯁꯤ ꯃꯇꯝ ꯈꯔ ꯑꯁꯨꯝꯅ ꯂꯦꯜꯂꯝꯃꯤ꯫ ꯅꯣꯡꯃꯗꯤ ꯔꯨꯄꯥꯁꯦꯟ ꯅꯤꯡꯊꯧ ꯑꯗꯨ ꯑꯍꯤꯡ ꯇꯪꯈꯥꯏ ꯆꯜꯂꯛꯄ ꯑꯗꯨꯗ ꯃꯍꯥꯛ ꯊꯣꯡ ꯁꯪꯕ ꯑꯗꯨꯒꯤ ꯃꯅꯥꯛꯇ ꯂꯦꯛꯂꯝꯃꯤ, ꯑꯗꯨꯒ ꯃꯍꯥꯛꯅ ꯊꯣꯡ ꯁꯪꯕ ꯅꯤꯄꯥ ꯑꯗꯨꯗ ꯃꯍꯥꯛ ꯀꯔꯤ ꯇꯧꯔꯦ ꯍꯥꯏꯅ ꯍꯪꯂꯝꯃꯤ꯫ ꯃꯇꯝ ꯑꯁꯤꯗ ꯊꯣꯡ ꯁꯪꯕ ꯅꯨꯄꯥ ꯑꯗꯨꯅ ꯅꯤꯡꯊꯧꯗ ꯑꯊꯦꯡꯕ ꯑꯍꯤꯡ ꯑꯗꯨꯗ ꯀꯅꯥꯒꯨꯝꯕꯤ ꯅꯨꯄꯤ ꯑꯃꯅ ꯀꯞꯂꯤꯕ ꯑꯗꯨꯒꯤ ꯃꯈꯣꯜ ꯑꯗꯨ ꯇꯥꯎ ꯍꯥꯏꯅ ꯅꯤꯡꯊꯧ ꯑꯗꯨꯗ ꯍꯥꯏꯔꯝꯃꯤ꯫ ꯅꯤꯡꯊꯧ ꯑꯗꯨꯅ ꯊꯣꯡ ꯁꯪꯕ ꯅꯤꯄꯥ ꯑꯗꯨꯗ ꯀꯞꯂꯤꯕ ꯑꯗꯨꯒꯤ ꯃꯔꯝ ꯑꯗꯨ ꯊꯤꯔꯛꯎ ꯍꯥꯏꯅ ꯍꯥꯏꯔꯝꯃꯤ꯫ ꯅꯤꯡꯊꯧ ꯑꯗꯨꯒꯤ ꯋꯥ ꯑꯗꯨ ꯇꯥꯔꯗꯨꯅ ꯕꯤꯔꯕꯜ ꯀꯞꯄꯒꯤ ꯃꯈꯣꯜ ꯂꯥꯛꯂꯤꯕ ꯃꯥꯏꯀꯩ ꯑꯗꯣꯝꯗ ꯃꯍꯥꯛꯅ ꯀꯞꯂꯤꯕ ꯑꯗꯨ ꯀꯅꯥꯅꯣ ꯍꯥꯏꯕ ꯊꯤꯕ ꯆꯠꯈꯤꯔꯝꯃꯤ꯫ ꯑꯍꯤꯡ ꯑꯗꯨꯗ ꯃꯍꯥꯛ ꯀꯔꯝꯕ ꯃꯥꯏꯀꯩꯗ ꯆꯠꯀꯗꯧꯕꯅꯣ ꯍꯥꯏꯕ ꯃꯊꯣꯡ ꯃꯔꯝ ꯑꯃꯠꯇ ꯈꯪꯂꯝꯗꯦ, ꯑꯗꯨꯕꯨ ꯃꯍꯥꯛ ꯃꯈꯣꯜ ꯑꯗꯨ ꯇꯥꯔꯤꯕ ꯃꯥꯏꯀꯩ ꯑꯗꯣꯝꯗ ꯆꯠꯂꯝꯃꯤ꯫ ꯃꯍꯥꯛꯀꯤ ꯃꯇꯧ ꯑꯗꯨꯗ ꯌꯦꯡꯕ ꯅꯨꯡꯉꯥꯏꯔꯗꯨꯅ ꯔꯨꯄꯥꯁꯦꯜ ꯅꯤꯡꯊꯧꯁꯨ ꯃꯍꯥꯛꯀꯤ ꯁꯟꯇ꯭ꯔꯤ ꯕꯤꯔꯕꯜꯅ ꯆꯠꯈ꯭ꯔꯤꯕ ꯃꯥꯏꯀꯩ ꯑꯗꯨꯗ ꯃꯍꯥꯛꯁꯨ ꯂꯣꯟꯅ ꯇꯨꯃꯤꯟꯅ ꯃꯇꯨꯡ ꯏꯟꯅꯗꯨꯅ ꯂꯥꯛꯂꯝꯃꯤ꯫ ꯃꯐꯝ ꯑꯗꯨꯗꯒꯤ ꯈꯔ ꯆꯠꯂꯒ ꯅꯨꯄꯤ ꯃꯆꯥ ꯑꯃ ꯃꯣꯡꯐꯝꯗ ꯀꯞꯇꯨꯅ ꯂꯩꯔꯝꯕ ꯑꯗꯨ ꯕꯤꯔꯕꯜꯅ ꯊꯦꯡꯅꯔꯝꯃꯤ꯫
Nupi macha adu mathwai yamna wabagi mawongda leirami. Masam mana ipa pharaduna mahak ningba kaibagi phijet chetlami. Nupi macha adu amuksu kappi amuksu noi. Aduga amuksu hek leimaida tharo tharo olami. Marak marakta amuksu yamna kanna lawraklami. Nupi macha adu hek yengbada yamna wana urami. Aduga masa adu su mapina pumchot chotlami. Nupi macha adugi angakpa matau adu ubada Birbalna nupi macha aduda mahak kanano haina hanglami. Aduga mahakpu taibang mira hingsabira natraga karamba jaikherakha oiribano. Kari awaba taraduna mahakna mafam aduda kaptuna leiribano. Mahakna mateng pangba ngamba oirabadi mahak mateng panglamge haina hairami. Birbalgi wahang adu tabada kaplibi nupi aduna hairaki. Mahak Rupasel ningthaugi Ras Lakshmi ni. Haujik Rupasel ningthaugi awaba tarakpa matam oire. Aduna mahakna khangba ngamdaduna kaplibani. Ngasidagi numit humni leiraga mahak soidana siragani haina hairaklami. Nupi adugi wahaising adu tabada Birbal su yamna warami. Mahakna khangningmanduna Ras Lakshmi aduda hanglaki. Ras Lakshmi ibema nahangna ningthau asi siragani haina takpire. Adubu iningthau asi kannanaba upai amatta leiraroidra haina mahakna hanglai. Ras Lakshmi aduna amuk hairaki. Nahangna miyoibana tawngamdraba thabak ama tawrabadi ningthau asi chahi chama hena punsigani. Thabak adudi atai karisu natte. Nangna nahaki apokpa nacha ama bali tawduna katlabadi ningthaugi yaifaba soidana oigani. Ras Lakshmi adugi wahaising adu tabada Birbal mahakna hairiba adumak pangthoktuna ningthaugi punsi kangani haina wasak lamlaga mahak mayumlomda chatkirami. Rupasel ningthausu mahakki manaigi matung adum inaduna laklami. Birbal mayumda yaurakpada mahakki masasing adu yamna nungaina tumduna leirami. Mahakna masasing adubu lauduna haudoklami. Masa nupa adu haugatlaba tungda thokhiba thaudok pumba mahakna wari liduna tahallami. Mapagi wa tabada masana hairaki. Paba ningthau mahakki manamathum mayam aduna aikhoina hingba ngamjaribani. Asigumba lebakki mapu oiba mahakki mathwai kannabagidamak nasagi thawai katpadi tawdaba yadraba ithauni. Pabungna hairiba adu aihak isana yajare. Pukningda chingnaba amatta thambiganu. Ningthauna kaidawnungdasu prajada minamduna prajagi wanaba khak sinloi haina aihakna thajai. Mapa mamana machabu hu pijaduna kaidawnungdasu hatningba haunade. Miyoiba aikhoidi poklabadi siba haibasi soidrabani. Asibabu thingba ngamba kanasu leite. Pumnamak nongma natraga nongmadi soidana sigadawba ngaktani. Masida aihakna siba kiduna ipagi yathang illoidabagi maram amatta leite. Haujik aihak ningthaugi mahut sinduna sijaba isana yajare haina mapada thamoi sengna haijaraki. Macha nupana harau harauna mapana hairiba wa adu yabadagi makhoi ani Ras Lakshmi aduna lehauriba mafam aduda laklami. Birbalgi nupi adu yamna masak matau phajabi ing tappi hauna lonchat ningthina khangbi mapuroibabu laigumna khanba nupini. Masa nupana sikhrabasu leibakki ningthauna chahi chama hinghaugani haiba aduda mapuroibana tawriba thabak adu phana awaba thabak oirabasu mahak khamba ngamlamde. Adubu mahakki thamoinung adudadi machagi maina yamna kanna chaklami. Mahak macha nungsibagi mayaina yamna kanna thamoinungda kaplami. Mahakki macha nupi adusu mabung sirani khanbada mahak yamna thawai warami. Mapana tawriba thabak adu mahak haifam khangdana ngaklami. Ningthaugi punsi adu kannanabagidamak mahakki machabu karamna hatkadawribano haiba adu mahakna yengninglami. Maram aduna mama macha ani adu mapagi matung inaraklami. Mama machana matung inarakpa ubada Birbalna hairaki. Nama nachana aigi tung inarakpa karisu kanaroi nakhoi ani yumda lehau haina mahakna hairaki. Mahakki wahai adu tabada mahakki nupi aduna hairaki. Ibungo nahakna hek pokchaba nacha adu nahakki nakhutmangna bali katkadawre. Masida nanai nupina kari harauduna lehaugadawribano. Nupi oibini aduna mahakki mapuroibana chatpa matung inaduna chatpadi karisu akaiba leitabra haina khalli haina hairaki. Maduda Birbalna sauduna mahakki nupida mahak macha nupi adu puduna mapamda chatkro haina hairami.
ꯃꯍꯥꯛꯀꯤ ꯅꯨꯄꯤ ꯑꯗꯨꯅ ꯑꯃꯨꯛ ꯍꯥꯏꯔꯛꯏ, ꯏꯕꯨꯡꯉꯣ, ꯏꯄꯨꯔꯣꯏꯕꯗꯤ ꯑꯩꯍꯥꯛꯀꯤ ꯏꯁꯣꯔꯃꯛꯅꯤ ꯍꯥꯏꯅ ꯈꯟꯗꯨꯅ ꯂꯩꯖꯔꯤꯕꯅꯤ, ꯑꯗꯨꯅ ꯅꯅꯥꯏ ꯅꯨꯄꯤꯅ ꯏꯕꯨꯡꯉꯣꯕꯨ ꯊꯥꯗꯣꯛꯇꯨꯅ ꯈꯛ ꯆꯠꯆꯔꯣꯏ ꯍꯥꯏꯅ ꯍꯥꯏꯔꯝꯃꯤ꯫ ꯑꯁꯨꯝꯅ ꯃꯍꯥꯛꯀꯤ ꯅꯨꯄꯤ ꯑꯗꯨꯅ ꯃꯔꯩ ꯀꯟꯕꯗꯒꯤ ꯃꯈꯣꯏ ꯃꯃꯥ ꯃꯆꯥ ꯑꯗꯨꯁꯨ ꯕꯤꯔꯕꯜꯒ ꯂꯣꯏꯅꯅ ꯔꯥꯖꯂꯛꯁꯃꯤ ꯑꯗꯨꯒꯤ ꯃꯅꯥꯛꯇ ꯂꯥꯛꯂꯝꯃꯤ꯫ ꯔꯥꯖꯂꯛꯁꯃꯤ ꯑꯗꯨꯒꯤ ꯃꯅꯥꯛ ꯌꯧꯔꯕ ꯃꯇꯝ ꯑꯗꯨꯗ ꯕꯤꯔꯕꯜꯅ ꯃꯍꯥꯛꯅ ꯍꯦꯛ ꯄꯣꯛꯆꯕ ꯃꯆꯥ ꯑꯗꯨꯕꯨ ꯊꯥꯡꯁꯥꯡ ꯑꯃꯅ ꯃꯉꯛ ꯀꯛꯇꯨꯅ ꯕꯂꯤ ꯇꯧꯊꯣꯛꯂꯝꯃꯤ꯫ ꯃꯗꯨꯒꯤ ꯃꯇꯨꯡꯗ ꯕꯤꯔꯕꯜꯅ ꯃꯆꯥꯕꯨ ꯍꯥꯠꯄ ꯉꯝꯕ ꯃꯄꯥ ꯃꯍꯥꯛꯇꯤ ꯍꯤꯡꯂꯨꯕꯒꯤ ꯀꯥꯟꯅꯕ ꯂꯩꯇ꯭ꯔꯦ ꯈꯟꯗꯨꯅ ꯊꯥꯡꯁꯥꯡ ꯑꯗꯨꯅ ꯃꯁꯥꯃꯛꯇ ꯊꯤꯟꯖꯤꯟꯗꯨꯅ ꯃꯍꯥꯛꯁꯨ ꯃꯐꯝ ꯑꯗꯨꯗ ꯊꯋꯥꯏ ꯊꯥꯔꯝꯃꯤ꯫ ꯃꯄꯨꯔꯣꯏꯕ ꯑꯃꯗꯤ ꯃꯆꯥꯅ ꯁꯤꯈ꯭ꯔꯒ ꯃꯍꯥꯛꯅ ꯍꯤꯡꯂꯨꯕꯒꯤ ꯀꯥꯟꯅꯕ ꯀꯔꯤ ꯂꯩꯔꯤ ꯍꯥꯏꯗꯨꯅ ꯕꯤꯔꯕꯜꯒꯤ ꯅꯨꯄꯤ ꯑꯗꯨꯁꯨ ꯊꯥꯡ ꯑꯗꯨꯅ ꯃꯁꯥ ꯃꯇꯣꯝꯇ ꯊꯤꯟꯖꯤꯟꯗꯨꯅ ꯃꯍꯥꯛꯁꯨ ꯃꯐꯝ ꯑꯗꯨꯗ ꯊꯋꯥꯏ ꯊꯥꯔꯝꯃꯤ꯫ ꯃꯃꯥ ꯃꯄꯥ ꯃꯕꯨꯡꯅ ꯊꯋꯥꯏ ꯊꯥꯈ꯭ꯔꯕꯗ ꯃꯆꯟꯅꯨꯄꯤ ꯑꯗꯨꯁꯨ ꯂꯩꯕ ꯉꯝꯂꯛꯇ꯭ꯔꯦ꯫ ꯃꯍꯥꯛꯁꯨ ꯃꯈꯣꯏ ꯃꯌꯥꯝꯅ ꯁꯤꯖꯤꯟꯅꯈꯤꯕ ꯊꯥꯡ ꯑꯗꯨ ꯄꯥꯏꯗꯨꯅ ꯃꯍꯥꯛꯁꯨ ꯃꯐꯝ ꯑꯗꯨꯗ ꯊꯋꯥꯏ ꯊꯥꯔꯝꯃꯤ꯫ ꯃꯇꯧ ꯑꯗꯨ ꯎꯕꯗ ꯉꯁꯥꯏ ꯃꯈꯩ ꯂꯨꯝꯗꯨꯅ ꯌꯦꯡꯂꯝꯕ ꯅꯤꯡꯊꯧ ꯑꯗꯨ ꯔꯥꯖꯂꯛꯁꯃꯤ ꯑꯗꯨꯒꯤ ꯃꯅꯥꯛꯇ ꯆꯪꯁꯤꯜꯂꯛꯏ, ꯑꯗꯨꯒ ꯃꯍꯥꯛ ꯍꯧꯖꯤꯛ ꯁꯅꯥ ꯂꯨꯄꯥ ꯂꯟ ꯊꯨꯝ ꯑꯃꯗꯤ ꯄꯨꯟꯁꯤ ꯁꯥꯡꯅ ꯍꯤꯡꯗꯨꯅ ꯂꯩꯕ ꯄꯥꯝꯂꯛꯇ꯭ꯔꯦ꯫ ꯃꯍꯥꯛꯁꯨ ꯃꯍꯥꯛꯀꯤ ꯃꯅꯥꯏ ꯕꯤꯔꯕꯜꯒꯤ ꯃꯇꯨꯡ ꯏꯟꯗꯨꯅ ꯁꯤꯖꯈ꯭ꯔꯒꯦ ꯍꯥꯏꯗꯨꯅ ꯊꯥꯡ ꯑꯗꯨ ꯄꯥꯏꯈꯠꯂꯝꯃꯤ꯫ ꯃꯇꯝ ꯑꯗꯨꯗ ꯔꯥꯖꯂꯛꯁꯃꯤꯅ, ꯀꯔꯤꯅꯣ ꯔꯨꯄꯥꯁꯦꯟ ꯅꯤꯡꯊꯧ, ꯅꯍꯥꯛꯅ ꯇꯧꯔꯤꯕ ꯑꯗꯨꯕꯣ? ꯅꯍꯥꯛꯅ ꯇꯧꯒꯦ ꯈꯜꯂꯤꯕ ꯊꯕꯛ ꯑꯗꯨ ꯍꯧꯅꯗꯕ ꯊꯕꯛꯅꯤ꯫ ꯍꯧꯖꯤꯛ ꯅꯍꯥꯛꯀꯤ ꯑꯋꯥꯕ ꯀꯣꯛꯅꯕ ꯑꯩꯉꯣꯟꯗꯒꯤ ꯑꯄꯥꯝꯕ ꯕꯣꯔ ꯑꯃ ꯅꯤꯌꯨ ꯍꯥꯏꯅ ꯔꯥꯖꯂꯛꯁꯃꯤ ꯑꯗꯨꯅ ꯍꯥꯏꯔꯝꯃꯤ꯫ ꯃꯇꯝ ꯑꯗꯨꯗ ꯅꯤꯡꯊꯧ ꯑꯗꯨꯅ ꯔꯥꯖꯂꯛꯁꯃꯤꯗ ꯃꯍꯥꯛꯅ ꯀ꯭ꯔꯤꯄꯥ ꯇꯧꯕꯤꯗꯨꯅ ꯕꯣꯔ ꯄꯤꯅꯕꯤꯒꯦ ꯍꯥꯏꯔꯕꯗꯤ ꯁꯤꯈ꯭ꯔꯕ ꯕꯤꯔꯕꯜꯒꯤ ꯏꯃꯨꯡ ꯃꯅꯨꯡ ꯑꯗꯨ ꯂꯣꯏꯅ ꯑꯃꯨꯛ ꯍꯤꯡꯒꯠꯍꯟꯕꯤꯌꯨ ꯍꯥꯏꯅ ꯍꯥꯏꯖꯔꯝꯃꯤ꯫ ꯅꯤꯡꯊꯧ ꯑꯗꯨꯅ ꯍꯥꯏꯖꯔꯤꯕ ꯑꯗꯨ ꯔꯥꯖꯂꯛꯁꯃꯤ ꯑꯗꯨꯅ ꯌꯥꯕꯤꯔꯗꯨꯅ ꯑꯃ꯭ꯔꯤꯇ ꯈꯔ ꯄꯨꯊꯣꯔꯛꯂꯒ ꯕꯤꯔꯕꯜꯒꯤ ꯏꯃꯨꯡ ꯃꯅꯨꯡꯒꯤ ꯑꯁꯤꯕ ꯍꯛꯆꯥꯡꯁꯤꯡ ꯑꯗꯨꯗ ꯆꯥꯏꯔꯝꯃꯤ꯫ ꯃꯗꯨꯗꯒꯤ ꯕꯤꯔꯕꯜꯒꯤ ꯏꯃꯨꯡ ꯃꯅꯨꯡ ꯑꯗꯨ ꯂꯣꯏꯅ ꯍꯤꯡꯒꯠꯂꯛꯂꯝꯃꯤ꯫ ꯃꯅꯥꯏꯁꯤꯡ ꯑꯗꯨꯅ ꯍꯤꯡꯒꯠꯂꯛꯄ ꯎꯕꯗ ꯔꯨꯄꯥꯁꯦꯟ ꯅꯤꯡꯊꯧ ꯑꯗꯨ ꯅꯨꯡꯉꯥꯏꯕꯗ ꯃꯄꯥ ꯂꯩꯈꯤꯗ꯭ꯔꯦ꯫ ꯃꯍꯥꯛꯀꯤ ꯃꯅꯥꯏ ꯑꯗꯨꯅ ꯃꯍꯥꯛꯄꯨ ꯅꯤꯡꯖꯕ ꯑꯗꯨ ꯎꯕꯗ ꯅꯤꯡꯊꯧ ꯑꯗꯨꯅ ꯄꯦꯟꯃꯟꯈ꯭ꯔꯗꯨꯅ ꯃꯍꯥꯛꯀꯤ ꯂꯩꯕꯥꯛ ꯇꯪꯈꯥꯏ ꯕꯤꯔꯕꯜꯗ ꯄꯤꯊꯣꯛꯂꯝꯃꯤ, ꯑꯗꯨꯒ ꯁꯅꯥ ꯂꯨꯄꯥ ꯑꯃꯗꯤ ꯑꯇꯣꯞꯄ ꯂꯟ ꯊꯨꯝ ꯃꯌꯥꯝ ꯑꯃ ꯄꯤꯗꯨꯅ ꯃꯍꯥꯛꯄꯨ ꯅꯤꯡꯊꯧ ꯑꯣꯏꯅ ꯄꯥꯜꯍꯟꯗꯨꯅ ꯃꯈꯣꯏ ꯅꯨꯡꯉꯥꯏꯅ ꯄꯥꯟꯈꯤꯔꯝꯃꯤ꯫ ꯃꯇꯥꯡ ꯑꯁꯤꯗ ꯕꯦꯇꯥꯜꯅ ꯕꯤꯀ꯭ꯔꯝꯗ ꯍꯪꯂꯛꯏ, ꯃꯍꯥꯔꯥꯖ, ꯕꯤꯔꯕꯜꯒꯤ ꯏꯃꯨꯡꯒꯤ ꯃꯤꯑꯣꯏꯁꯤꯡ ꯑꯃꯗꯤ ꯅꯤꯡꯊꯧ ꯔꯨꯄꯥꯁꯦꯜ ꯃꯈꯣꯏ ꯃꯌꯥꯝ ꯑꯁꯤꯒꯤ ꯃꯅꯨꯡꯗ ꯀꯔꯝꯕꯅ ꯄꯨꯛꯆꯦꯜ ꯆꯥꯎꯕ ꯍꯦꯜꯂꯤ ꯍꯥꯏꯅ ꯍꯪꯂꯛꯏ꯫ ꯃꯁꯤꯗ ꯕꯤꯀ꯭ꯔꯝ ꯑꯗꯤꯇ꯭ꯌꯅ ꯈꯨꯝꯂꯛꯏ, ꯑꯩꯍꯥꯛꯅ ꯑꯁꯨꯝ ꯋꯥꯈꯜ ꯇꯧꯕꯗ ꯃꯅꯥꯏꯅ ꯃꯄꯨꯒꯤꯗꯃꯛ ꯊꯋꯥꯏ ꯊꯥꯕ ꯃꯈꯩ ꯍꯣꯠꯅꯕ ꯑꯁꯤꯗꯤ ꯊꯣꯏꯅ ꯀꯥꯏꯗꯦ, ꯑꯗꯨꯒ ꯑꯃꯔꯣꯝꯗ ꯑꯃꯨꯛ ꯃꯅꯥꯏꯒꯤꯗꯃꯛ ꯃꯄꯨꯅ ꯊꯋꯥꯏ ꯊꯥꯗꯣꯛꯄ ꯑꯁꯤꯗꯤ ꯊꯣꯏꯅ ꯊꯦꯡꯅꯗ꯭ꯔꯤ꯫ ꯃꯁꯤꯗꯁꯨ ꯅꯠꯇꯅ ꯃꯍꯥꯛ ꯅꯤꯡꯊꯧ ꯑꯃꯅꯤ, ꯃꯍꯥꯛ ꯂꯩꯕꯥꯛ ꯑꯃ ꯄꯨꯔꯤꯕꯅꯤ, ꯑꯗꯨꯅ ꯃꯍꯥꯛꯅ ꯄꯨꯝꯅꯃꯛ ꯇꯨꯡꯑꯣꯏꯅꯔꯝꯂꯒ ꯕꯤꯔꯕꯜꯒꯤꯗꯃꯛ ꯊꯋꯥꯏ ꯊꯥꯒꯦ ꯍꯣꯠꯅꯕ ꯑꯁꯤꯗꯤ ꯃꯌꯥꯝ ꯑꯗꯨꯗꯒꯤ ꯅꯤꯡꯊꯧ ꯑꯁꯤꯅ ꯄꯨꯛꯆꯦꯜ ꯆꯥꯎꯕ ꯏꯍꯦꯟ ꯍꯦꯜꯂꯤ ꯍꯥꯏꯅ ꯃꯍꯥꯛꯅ ꯈꯨꯝꯂꯝꯃꯤ꯫ ꯃꯍꯥꯛꯀꯤ ꯋꯥ ꯑꯗꯨ ꯍꯦꯛ ꯇꯥꯕꯒ ꯕꯦꯇꯥꯜ ꯑꯗꯨ ꯑꯃꯨꯛ ꯁꯤꯡ ꯁꯄꯥ ꯎ ꯑꯗꯨꯒꯤ ꯃꯊꯛꯇ ꯀꯥꯈꯤꯔꯝꯃꯤ꯫ ꯅꯤꯡꯊꯧ ꯑꯗꯨꯁꯨ ꯑꯃꯨꯛ ꯍꯟꯅ ꯎ ꯑꯗꯨꯗ ꯀꯥꯗꯨꯅ ꯕꯦꯇꯥꯜꯕꯨ ꯐꯥꯅꯕ ꯍꯣꯠꯅꯔꯝꯃꯤ꯫ ꯃꯗꯨꯗꯒꯤ ꯅꯤꯡꯊꯧ ꯑꯗꯨꯅ ꯑꯃꯨꯛ ꯕꯦꯇꯥꯜꯕꯨ ꯐꯥꯗꯨꯅ ꯎ ꯃꯊꯛ ꯑꯗꯨꯗꯒꯤ ꯀꯨꯝꯊꯔꯛꯂꯦ, ꯑꯗꯨꯒ ꯁꯩꯟꯌꯥꯁꯤ ꯑꯗꯨꯒꯤ ꯃꯥꯏꯀꯩ ꯇꯝꯅ ꯑꯃꯨꯛ ꯄꯨꯔꯛꯂꯝꯃꯤ꯫ ꯃꯗꯨꯗꯒꯤ ꯕꯦꯇꯥꯜꯅ ꯑꯃꯨꯛ ꯕꯤꯀ꯭ꯔꯝ ꯑꯗꯤꯇ꯭ꯌꯗ ꯋꯥꯔꯤ ꯑꯃ ꯑꯃꯨꯛ ꯂꯤꯔꯛꯂꯝꯃꯤ, ꯑꯗꯨꯒ ꯋꯥꯔꯤ ꯑꯗꯨꯒꯤ ꯑꯔꯣꯏꯕꯗ ꯃꯍꯥꯛꯅ ꯋꯥꯍꯪ ꯑꯃ ꯍꯪꯒꯅꯤ, ꯃꯗꯨ ꯈꯨꯝꯕ ꯉꯝꯗ꯭ꯔꯕꯗꯤ ꯃꯍꯥꯛ ꯍꯥꯠꯇꯣꯛꯀꯅꯤ ꯍꯥꯏꯅ ꯍꯥꯏꯔꯝꯃꯤ꯫ ꯚꯧꯒꯕꯇꯤ ꯀꯧꯕ ꯂꯩꯕꯥꯛ ꯑꯃꯗ ꯔꯨꯄꯥꯁꯦꯟ ꯀꯧꯕ ꯅꯤꯡꯊꯧ ꯑꯃ ꯄꯥꯜꯂꯝꯃꯤ꯫ ꯍꯥꯏꯔꯤꯕ ꯅꯤꯡꯊꯧ ꯑꯁꯤ ꯃꯁꯛ ꯃꯇꯧ ꯌꯥꯝꯅ ꯐꯖꯕꯇ ꯅꯠꯇꯅ ꯃꯒꯨꯟꯁꯨ ꯌꯥꯝꯅ ꯂꯩꯔꯝꯃꯤ, ꯑꯗꯨꯒ ꯃꯍꯥꯛ ꯅꯨꯃꯤꯠ ꯆꯨꯞꯄ ꯍꯔꯥꯎ ꯇꯌꯥꯝꯅ ꯑꯗꯨꯃꯛ ꯂꯩꯔꯝꯃꯤ꯫ ꯃꯍꯥꯛꯀꯤ ꯇꯦꯅꯋꯥ ꯂꯥꯕ ꯑꯃ ꯌꯣꯛꯂꯝꯃꯤ꯫ ꯍꯥꯏꯔꯤꯕ ꯇꯦꯅꯋꯥ ꯑꯁꯤꯁꯨ ꯌꯥꯝꯅ ꯃꯒꯨꯟ ꯂꯩꯔꯝꯃꯤ꯫ ꯇꯦꯅꯋꯥ ꯑꯁꯤꯗ ꯍꯦꯛ ꯍꯪꯕ ꯈꯨꯗꯤꯡꯃꯛ ꯇꯦꯅꯋꯥ ꯑꯁꯤꯅ ꯇꯨꯡꯗ ꯊꯣꯛꯂꯛꯀꯗꯧꯕ ꯋꯥ ꯄꯨꯝꯅꯃꯛ ꯍꯥꯏꯕ ꯉꯝꯂꯝꯃꯤ꯫ ꯅꯣꯡꯃ ꯅꯤꯡꯊꯧ ꯑꯁꯤꯅ ꯃꯍꯥꯛꯀꯤ ꯇꯦꯅꯋꯥ ꯑꯗꯨꯗ ꯋꯥ ꯑꯃ ꯍꯪꯂꯝꯃꯤ, ꯄ꯭ꯔꯤꯊꯤꯕꯤ ꯑꯁꯤꯗ ꯃꯍꯥꯛꯅ ꯃꯁꯛ ꯃꯇꯧ ꯆꯞ ꯃꯥꯟꯅꯅ ꯐꯖꯕꯤ, ꯃꯍꯥꯛꯀ ꯆꯥꯟꯅꯕꯤ ꯔꯥꯖꯀꯨꯃꯥꯔꯤ ꯃꯐꯝ ꯀꯗꯥꯏꯗ ꯂꯩꯕꯒꯦ, ꯑꯗꯨꯒ ꯃꯍꯥꯛ ꯃꯍꯥꯔꯥꯅꯤ ꯌꯥꯎꯗꯅ ꯑꯁꯨꯝ ꯂꯩꯕ ꯑꯁꯤ ꯅꯨꯡꯉꯥꯏꯔꯛꯇ꯭ꯔꯦ ꯍꯥꯏꯅ ꯃꯍꯥꯛꯅ ꯇꯦꯅꯋꯥ ꯑꯗꯨꯗ ꯍꯪꯂꯝꯃꯤ꯫ ꯇꯦꯅꯋꯥ ꯑꯗꯨꯅ ꯈꯨꯝꯂꯛꯏ, ꯃꯍꯥꯔꯥꯖ, ꯄꯨꯛꯅꯤꯡ ꯁꯥꯟꯇꯤ ꯂꯩꯕꯤꯌꯨ, ꯑꯩꯍꯥꯛ ꯂꯣꯏꯅ ꯍꯥꯏꯖꯔꯛꯀꯦ꯫ ꯃꯒꯙ ꯂꯩꯕꯥꯛ ꯑꯁꯤꯗ ꯃꯒꯙ ꯏꯁꯣꯔ ꯀꯧꯕ ꯅꯤꯡꯊꯧ ꯑꯃ ꯄꯥꯜꯂꯤ꯫ ꯃꯍꯥꯛꯀꯤ ꯍꯔꯁꯨꯟꯗꯔꯤ ꯀꯧꯕꯤ ꯌꯥꯝꯅ ꯃꯁꯛ ꯃꯇꯧ ꯐꯖꯕꯤ ꯃꯆꯥꯅꯨꯄꯤ ꯑꯃ ꯂꯩ꯫ ꯌꯥꯝꯅ ꯃꯇꯤꯛ ꯃꯒꯨꯟ ꯂꯩꯕꯤ ꯅꯨꯄꯤꯅꯤ꯫
ꯏꯅꯤꯡꯊꯧꯒꯤ ꯃꯍꯥꯔꯥꯅꯤ ꯑꯣꯏꯕꯗꯤ ꯃꯍꯥꯛꯅ ꯃꯇꯤꯛ ꯆꯥꯏ ꯍꯥꯏꯅ ꯇꯦꯅꯋꯥ ꯑꯗꯨꯅ ꯍꯥꯏꯔꯛꯏ꯫ ꯇꯦꯅꯋꯥ ꯑꯗꯨꯒꯤ ꯃꯋꯥ ꯇꯥꯕꯗ ꯃꯍꯥꯛ ꯌꯥꯝꯅ ꯍꯔꯥꯎꯔꯝꯃꯤ꯫ ꯏꯁꯣꯔꯒꯤ ꯈꯨꯠꯁꯦꯝ ꯑꯉꯛꯄꯅꯤ꯫ ꯃꯒꯙ ꯅꯤꯡꯊꯧꯒꯤ ꯃꯆꯥꯅꯨꯄꯤ ꯔꯥꯖꯀꯨꯃꯥꯔꯤ ꯑꯁꯤꯒꯤꯁꯨ ꯇꯦꯅꯋꯥ ꯑꯃꯣꯝ ꯑꯃ ꯁꯅꯥꯒꯤ ꯄꯣꯟ ꯑꯃꯗ ꯌꯣꯛꯆꯔꯝꯃꯤ꯫ ꯃꯍꯥꯛꯀꯤ ꯇꯦꯅꯋꯥ ꯑꯁꯤꯁꯨ ꯌꯥꯝꯅ ꯈꯪ ꯍꯩꯕꯤ ꯇꯦꯅꯋꯥ ꯑꯃꯅꯤ꯫ ꯇꯦꯅꯋꯥ ꯑꯁꯤꯗ ꯅꯣꯡꯃ ꯍꯔꯁꯨꯟꯗꯔꯤ ꯔꯥꯖꯀꯨꯃꯥꯔꯤꯅ ꯍꯪꯂꯝꯃꯤ, ꯏꯇꯥ ꯇꯦꯅꯋꯥ, ꯑꯩꯍꯥꯛꯀꯨꯝꯅ ꯃꯁꯛ ꯃꯇꯧ ꯐꯖꯕ ꯑꯩꯍꯥꯛꯀꯤ ꯏꯄꯨꯔꯣꯏꯕ ꯑꯣꯏꯕꯗ ꯃꯇꯤꯛ ꯆꯥꯕ ꯔꯥꯖꯀꯨꯃꯥꯔ ꯀꯔꯝꯕ ꯂꯩꯕꯥꯛꯇ ꯂꯩꯕꯒꯦ ꯍꯥꯏꯅ ꯃꯍꯥꯛꯅ ꯇꯦꯅꯋꯥ ꯑꯗꯨꯗ ꯍꯪꯂꯝꯃꯤ꯫ ꯇꯦꯅꯋꯥ ꯑꯗꯨꯅ ꯈꯨꯝꯂꯛꯏ, ꯚꯧꯒꯄꯇꯤ ꯀꯧꯕ ꯂꯩꯕꯥꯛ ꯑꯁꯤꯗ ꯔꯨꯄꯥꯁꯦꯟ ꯀꯧꯕ ꯅꯤꯡꯊꯧ ꯑꯃ ꯂꯩ꯫ ꯃꯍꯥꯛ ꯃꯁꯛ ꯃꯇꯧ ꯌꯥꯝꯅ ꯐꯖꯩ ꯑꯃꯗꯤ ꯌꯥꯝꯅ ꯃꯇꯤꯛ ꯃꯒꯨꯟ ꯂꯩꯕ ꯅꯤꯡꯊꯧ ꯑꯃꯅꯤ꯫ ꯔꯥꯖꯀꯨꯃꯥꯔ ꯑꯁꯤꯅ ꯏꯕꯦꯝꯃꯒꯤ ꯏꯄꯨꯔꯣꯏꯕ ꯁꯣꯏꯗꯅ ꯑꯣꯏꯔꯒꯅꯤ ꯍꯥꯏꯅ ꯇꯦꯅꯋꯥ ꯑꯗꯨꯅ ꯔꯥꯖꯀꯨꯃꯥꯔꯤ ꯑꯗꯨꯗ ꯍꯥꯏꯔꯝꯃꯤ꯫ ꯇꯦꯅꯋꯥ ꯑꯗꯨꯒꯤ ꯋꯥꯍꯩꯁꯤꯡ ꯑꯗꯨ ꯇꯥꯔꯨꯕꯗ ꯔꯥꯖꯀꯨꯃꯥꯔꯤ ꯑꯗꯨ ꯃꯁꯛ ꯈꯪꯗꯕ ꯅꯨꯄꯥ ꯑꯗꯨꯒꯤ ꯅꯨꯡꯁꯤꯃꯩꯅ ꯆꯥꯛꯂꯝꯃꯤ꯫ ꯃꯍꯥꯛ ꯅꯨꯄꯥ ꯑꯗꯨ ꯉꯥꯏꯕꯗ ꯆꯣꯛꯊꯔꯦ꯫ ꯃꯔꯝ ꯑꯁꯤꯅ ꯃꯍꯥꯛꯅ ꯃꯍꯥꯛꯀꯤ ꯇꯦꯅꯋꯥ ꯑꯗꯨꯒ ꯈꯟꯅꯗꯨꯅ ꯆꯤꯊꯤ ꯑꯃ ꯏꯔꯝꯃꯤ꯫ ꯑꯗꯨꯒ ꯆꯤꯊꯤ ꯑꯗꯨ ꯃꯅꯥꯏ ꯑꯃꯗ ꯄꯤꯗꯨꯅ ꯔꯨꯄꯥꯁꯦꯜ ꯅꯤꯡꯊꯧꯒꯤ ꯃꯅꯥꯛꯇ ꯊꯥꯈꯤꯔꯝꯃꯤ꯫ ꯆꯤꯊꯤ ꯑꯗꯨꯒꯤ ꯃꯔꯣꯜꯗꯤ ꯌꯥꯝꯅ ꯏꯔꯝꯗꯦ, ꯋꯥꯍꯩ ꯈꯔ ꯈꯛꯇꯃꯛ ꯏꯔꯝꯃꯤ꯫ ꯆꯤꯊꯤ ꯑꯗꯨꯒꯤ ꯃꯔꯣꯜꯗꯤ ꯑꯁꯨꯝꯅ ꯏꯔꯝꯃꯤ, ꯏꯕꯨꯡꯉꯣ ꯃꯍꯥꯔꯥꯖ, ꯅꯍꯥꯛꯀꯤ ꯅꯨꯡꯁꯤꯃꯩꯅ ꯆꯥꯛꯂꯕꯤ ꯍꯔꯁꯨꯟꯗꯔꯤ ꯑꯩꯍꯥꯛꯄꯨ ꯂꯧꯁꯤꯟꯕꯤꯌꯨ꯫ ꯅꯍꯥꯛꯀꯤ ꯈꯨꯌꯥꯈꯥꯗ ꯑꯩꯒꯤ ꯊꯋꯥꯏ ꯃꯉꯥ ꯀꯠꯆꯔꯦ ꯍꯥꯏꯅ ꯑꯁꯨꯝꯅ ꯏꯔꯝꯃꯤ꯫ ꯆꯤꯊꯤ ꯑꯗꯨ ꯃꯍꯥꯛꯀꯤ ꯗꯨꯠ ꯑꯗꯨꯅ ꯄꯨꯔꯛꯇꯨꯅ ꯚꯧꯒꯄꯇꯤ ꯂꯩꯕꯥꯛ ꯌꯧꯈꯤꯔꯝꯃꯤ꯫ ꯊꯕꯛ ꯑꯁꯤ ꯀꯅꯥꯒꯨꯝꯕ ꯑꯇꯣꯞꯄ ꯃꯤ ꯑꯃꯠꯇꯁꯨ ꯈꯪꯍꯟꯗꯅ ꯆꯦꯛꯁꯤꯟꯅ ꯇꯧꯔꯝꯃꯤ꯫ ꯔꯥꯖꯀꯨꯃꯥꯔꯤ ꯑꯗꯨꯅ ꯊꯥꯔꯛꯄ ꯄꯥꯎ ꯄꯨꯕ ꯗꯨꯠ ꯑꯗꯨ ꯔꯨꯄꯥꯁꯦꯜ ꯅꯤꯡꯊꯧꯒꯤ ꯃꯅꯥꯛꯇ ꯌꯧꯔꯝꯃꯤ꯫ ꯑꯗꯨꯒ ꯃꯍꯥꯛꯀꯤ ꯁꯚꯥ ꯑꯗꯨꯗ ꯃꯍꯥꯛꯅ ꯊꯣꯛꯂꯛꯇꯨꯅ ꯆꯤꯊꯤ ꯑꯗꯨ ꯃꯍꯥꯛꯅ ꯔꯨꯄꯥꯁꯦꯜ ꯅꯤꯡꯊꯧꯗ ꯄꯤꯔꯝꯃꯤ꯫ ꯑꯗꯨꯒ ꯃꯍꯥꯛꯅ ꯍꯥꯏꯅꯤꯡꯕ ꯋꯥ ꯀꯌꯥ ꯑꯃꯁꯨ ꯍꯥꯏꯔꯝꯃꯤ꯫ ꯗꯨꯠ ꯑꯗꯨꯒꯤ ꯋꯥꯍꯩꯁꯤꯡ ꯑꯗꯨ ꯇꯥꯕꯗ ꯅꯤꯡꯊꯧ ꯑꯗꯨ ꯌꯥꯝꯅ ꯍꯔꯥꯎꯔꯝꯃꯤ꯫ ꯃꯍꯥꯛꯅ ꯆꯤꯊꯤ ꯑꯗꯨ ꯂꯥꯎꯗꯨꯅ ꯆꯤꯊꯤ ꯑꯗꯨ ꯄꯥꯔꯝꯃꯤ꯫ ꯆꯤꯊꯤ ꯑꯗꯨꯒꯤ ꯃꯔꯣꯜꯁꯤꯡ ꯑꯗꯨ ꯇꯥꯕꯗ ꯔꯨꯄꯥꯁꯦꯜ ꯅꯤꯡꯊꯧ ꯍꯔꯥꯎꯕꯅ ꯂꯣꯏꯈ꯭ꯔꯦ꯫ ꯃꯗꯨꯗꯒꯤ ꯃꯍꯥꯛꯀꯤ ꯇꯦꯅꯋꯥ ꯑꯗꯨ ꯄꯨꯗꯨꯅ ꯃꯍꯥꯛ ꯃꯒꯙ ꯂꯩꯕꯥꯛ ꯇꯝꯅ ꯔꯥꯖꯀꯨꯃꯥꯔꯤ ꯑꯗꯨꯕꯨ ꯂꯧꯅꯕꯒꯤꯗꯃꯛ ꯆꯠꯈꯤꯔꯝꯃꯤ꯫ ꯃꯒꯙ ꯂꯩꯕꯥꯛ ꯌꯧꯗꯨꯅ ꯃꯍꯥꯛ ꯃꯒꯙ ꯏꯁꯣꯔ ꯅꯤꯡꯊꯧ ꯎꯅꯔꯝꯃꯤ꯫ ꯅꯤꯡꯊꯧ ꯑꯗꯨꯅꯁꯨ ꯃꯍꯥꯛꯄꯨ ꯇꯔꯥꯝꯅ ꯑꯣꯛꯄꯤꯔꯝꯃꯤ꯫ ꯑꯗꯨꯒ ꯅꯤꯡꯊꯧꯒꯤ ꯔꯥꯖꯁꯚꯥ ꯑꯗꯨꯗ ꯐꯝꯃꯤꯟꯅꯗꯨꯅ ꯃꯈꯣꯏ ꯑꯅꯤ ꯋꯥꯔꯤ ꯁꯥꯅꯔꯝꯃꯤ꯫ ꯃꯒꯙꯒꯤ ꯅꯤꯡꯊꯧ ꯑꯗꯨꯅ ꯃꯍꯥꯛꯅ ꯃꯈꯣꯏꯒꯤ ꯂꯩꯕꯥꯛ ꯑꯗꯨꯗ ꯂꯥꯛꯄꯒꯤ ꯃꯔꯝ ꯍꯪꯂꯝꯃꯤ꯫ ꯔꯨꯄꯥꯁꯦꯜꯅ ꯅꯤꯡꯊꯧ ꯑꯗꯨꯗ ꯅꯣꯜꯂꯨꯛꯅ ꯍꯥꯏꯖꯔꯝꯃꯤ ꯃꯗꯨꯗꯤ ꯃꯍꯥꯛꯀꯤ ꯃꯆꯥꯅꯨꯄꯤ ꯔꯥꯖꯀꯨꯃꯥꯔꯤ ꯍꯔꯁꯨꯟꯗꯔꯤ ꯑꯁꯤ ꯃꯉꯣꯟꯗ ꯄꯤꯅꯕꯤꯔꯣ, ꯃꯍꯥꯛꯀꯤ ꯃꯍꯥꯔꯥꯅꯤ ꯑꯣꯏꯅ ꯍꯥꯞꯆꯔꯒꯦ꯫ ꯃꯍꯥꯔꯥꯅꯤ ꯂꯩꯇꯕꯅ ꯂꯩꯕꯥꯛ ꯄ꯭ꯔꯖꯥꯒꯤ ꯅꯤꯡꯕ ꯊꯨꯡꯍꯟꯕ ꯉꯝꯗ꯭ꯔꯦ ꯍꯥꯏꯅ ꯍꯥꯏꯔꯝꯃꯤ꯫ ꯃꯒꯙꯒꯤ ꯅꯤꯡꯊꯧ ꯑꯗꯨꯁꯨ ꯔꯨꯄꯥꯁꯦꯜ ꯅꯤꯡꯊꯧꯒꯤ ꯃꯁꯛ ꯃꯇꯧ ꯐꯖꯕ ꯑꯃꯗꯤ ꯃꯇꯤꯛ ꯃꯒꯨꯟ ꯑꯗꯨꯗ ꯃꯍꯥꯛꯁꯨ ꯍꯔꯥꯎ ꯍꯔꯥꯎꯅ ꯃꯍꯥꯛꯅ ꯍꯥꯏꯔꯤꯕ ꯋꯥ ꯑꯗꯨ ꯌꯥꯔꯝꯃꯤ꯫ ꯃꯗꯨꯗꯒꯤ ꯑꯐꯕ ꯅꯨꯃꯤꯠ ꯑꯃ ꯃꯥꯏꯕ ꯄꯥꯟꯖꯤ ꯀꯌꯥ ꯇꯥꯟꯅꯗꯨꯅ ꯊꯤꯔꯦ, ꯑꯗꯨꯒ ꯃꯈꯣꯏ ꯑꯅꯤꯗꯨ ꯂꯨꯍꯣꯡꯕꯤꯔꯝꯃꯤ꯫ ꯂꯨꯍꯣꯡꯕ ꯂꯣꯏꯔꯕ ꯃꯇꯨꯡ ꯅꯤꯡꯊꯤꯖꯔꯕ ꯌꯨꯝ ꯃꯆꯥ ꯑꯃ ꯁꯥꯕꯤꯗꯨꯅ ꯃꯆꯥꯅꯨꯄꯤ ꯑꯃꯗꯤ ꯃꯃꯥꯛ ꯅꯨꯄꯥ ꯑꯗꯨꯕꯨ ꯃꯐꯝ ꯑꯗꯨꯗ ꯃꯇꯝ ꯈꯔ ꯂꯩꯍꯜꯂꯝꯃꯤ꯫ ꯍꯔꯁꯨꯟꯗꯔꯤꯒꯤ ꯁꯅꯥꯒꯤ ꯄꯣꯟ ꯑꯗꯨꯗ ꯇꯦꯅꯋꯥ ꯑꯃ ꯂꯩꯔꯝꯕ ꯑꯗꯨ ꯎꯕꯗ ꯔꯨꯄꯥꯁꯦꯜ ꯅꯤꯡꯊꯧꯅ ꯃꯍꯥꯛꯀꯤ ꯇꯦꯅꯋꯥ ꯑꯗꯨꯁꯨ ꯃꯍꯥꯛꯀꯤ ꯄꯣꯟ ꯑꯗꯨꯗ ꯍꯥꯞꯆꯤꯜꯂꯝꯃꯤ꯫ ꯇꯦꯅꯋꯥ ꯂꯥꯕ ꯑꯗꯨ ꯍꯦꯛ ꯍꯥꯞꯆꯤꯟꯕꯒ ꯇꯦꯅꯋꯥ ꯑꯃꯣꯝ ꯑꯗꯨ ꯂꯨꯞꯊꯗꯨꯅ ꯂꯩꯈꯤꯔꯝꯃꯤ꯫ ꯃꯗꯨ ꯎꯕꯗ ꯇꯦꯅꯋꯥ ꯂꯥꯕ ꯑꯗꯨꯅ ꯍꯥꯏꯔꯛꯏ, ꯅꯣꯡꯗꯝꯕꯅ ꯑꯩꯈꯣꯏ ꯑꯅꯤꯕꯨ ꯄꯣꯟ ꯑꯁꯤꯗ ꯂꯩꯃꯤꯟꯅꯍꯜꯂꯦ, ꯃꯁꯤꯗ ꯅꯍꯥꯛꯅ ꯋꯥꯔꯤꯕ ꯑꯁꯤ ꯀꯔꯤꯒꯤꯅꯣ? ꯑꯩꯗꯤ ꯅꯍꯥꯛꯀꯤ ꯅꯨꯡꯁꯤꯃꯩꯅ ꯉꯥꯎꯔꯦ, ꯑꯩꯍꯥꯛꯄꯨ ꯅꯍꯥꯛꯅ ꯑꯃꯨꯛꯇ ꯄꯦꯜꯍꯟꯕꯤꯌꯨ ꯍꯥꯏꯅ ꯍꯥꯏꯔꯛꯂꯝꯃꯤ꯫ ꯇꯦꯅꯋꯥ ꯑꯃꯣꯝ ꯑꯗꯨ ꯂꯨꯞꯊꯗꯨꯅ ꯑꯗꯨꯝ ꯂꯩꯔꯝꯃꯤ꯫ ꯑꯗꯨꯒ ꯋꯥ ꯍꯥꯏꯔꯛꯏ, ꯅꯨꯄꯥ ꯍꯥꯏꯕ ꯂꯥꯕ ꯍꯥꯏꯕ ꯖꯥꯠ ꯑꯁꯤ ꯑꯩꯉꯣꯟꯗꯗꯤ ꯊꯣꯏꯅ ꯀꯥꯟꯅꯕ ꯂꯩꯇ꯭ꯔꯦ꯫ ꯃꯈꯣꯏꯒꯤ ꯃꯃꯥꯏ ꯍꯦꯛ ꯌꯦꯡꯂꯨꯔꯕꯗꯤ ꯑꯩꯍꯥꯛ ꯄꯥꯞ ꯄꯨꯒꯗ꯭ꯔꯥ ꯍꯥꯏꯅ ꯈꯟꯖꯩ, ꯃꯔꯝꯗꯤ ꯅꯨꯄꯥ ꯍꯥꯏꯕ ꯖꯥꯠ ꯑꯁꯤ ꯊꯥꯖꯕ ꯌꯥꯕ ꯑꯃꯠꯇ ꯅꯠꯇꯦ ꯍꯥꯏꯅ ꯄꯥꯎꯈꯨꯝ ꯄꯤꯔꯛꯏ꯫ ꯇꯦꯅꯋꯥ ꯑꯃꯣꯝ ꯑꯗꯨꯒꯤ ꯋꯥꯍꯩ ꯑꯗꯨ ꯇꯥꯕꯗ ꯇꯦꯅꯋꯥ ꯂꯥꯕ ꯑꯗꯨ ꯈꯔ ꯏꯀꯥꯏꯔꯝꯃꯤ꯫ ꯃꯔꯝ ꯑꯁꯤꯅ ꯃꯍꯥꯛꯅ ꯋꯥ ꯈꯔ ꯍꯥꯏꯔꯛꯏ, ꯏꯀꯥꯏ ꯍꯪꯒꯣꯏꯕ ꯈꯪꯗꯕꯤ ꯅꯨꯄꯤ ꯀꯌꯥ ꯑꯃꯁꯨ ꯑꯩꯍꯥꯛ ꯎꯔꯦ꯫ ꯀꯅꯥꯒꯨꯝꯕꯤ ꯂꯝꯆꯠ ꯅꯥꯏꯗꯕꯤ, ꯃꯤꯒꯤ ꯃꯔꯜ ꯃꯊꯨꯝ ꯌꯥꯝꯅ ꯄꯥꯝꯕꯤ, ꯅꯨꯡꯁꯤ ꯍꯩꯇꯕꯤ, ꯄꯥꯄꯤ ꯅꯨꯄꯤ ꯀꯌꯥ ꯑꯃꯁꯨ ꯎꯔꯦ꯫ ꯃꯈꯣꯏ ꯑꯗꯨ ꯃꯁꯥꯗ ꯊꯥꯖꯕ ꯂꯩꯇ꯭ꯔꯕꯤ, ꯃꯄꯨꯔꯣꯏꯕ ꯐꯥꯎꯕ ꯍꯥꯠꯄ ꯉꯝꯕꯤ ꯅꯨꯄꯤ ꯉꯥꯛꯇꯅꯤ꯫ ꯑꯁꯨꯝꯅ ꯇꯦꯅꯋꯥ ꯑꯅꯤ ꯑꯗꯨ ꯑꯃꯅ ꯑꯃꯗ ꯑꯋꯥꯏ ꯑꯈꯨꯝ ꯇꯧꯅꯗꯨꯅ ꯃꯈꯣꯏ ꯑꯅꯤ ꯈꯟꯅꯔꯛꯂꯝꯃꯤ꯫ ꯃꯈꯣꯏ ꯑꯅꯤ ꯈꯟꯅꯕ ꯑꯗꯨ ꯅꯤꯡꯊꯧ ꯑꯗꯨꯅ ꯇꯥꯔꯗꯨꯅ
ꯃꯈꯣꯏ ꯑꯅꯤ ꯀꯔꯤꯒꯤ ꯁꯥꯎꯅꯔꯤꯕꯅꯣ ꯍꯥꯏꯅ ꯍꯪꯂꯛꯏ꯫ ꯅꯤꯡꯊꯧꯒꯤ ꯋꯥ ꯑꯗꯨ ꯇꯥꯕꯗ ꯇꯦꯅꯋꯥ ꯑꯃꯣꯝ ꯑꯗꯨꯅ ꯍꯥꯏꯔꯛꯏ, ꯅꯨꯄꯥ ꯑꯣꯏꯕ ꯖꯥꯠ ꯑꯁꯤ ꯃꯍꯥꯄꯥꯄꯤꯒꯤ ꯁꯥꯖꯠ ꯆꯠꯂꯤ ꯍꯥꯏꯗꯨꯅ ꯑꯩꯍꯥꯛꯇꯤ ꯅꯨꯄꯥ ꯃꯃꯥ ꯌꯦꯡꯗꯕ ꯀꯨꯏꯔꯦ꯫ ꯃꯈꯣꯏꯗꯤ ꯅꯨꯄꯤ ꯍꯥꯠꯄꯒꯤ ꯑꯀꯤꯕ ꯃꯁꯥꯗ ꯂꯩꯇꯦ꯫ ꯃꯗꯨꯒꯤ ꯋꯥꯔꯤ ꯑꯃ ꯑꯩꯍꯥꯛ ꯂꯤꯖꯒꯦ ꯍꯥꯏꯗꯨꯅ ꯇꯦꯅꯋꯥ ꯑꯗꯨꯅ ꯋꯥꯔꯤ ꯂꯤꯔꯛꯏ꯫ ꯑꯅꯒꯔ ꯀꯧꯕ ꯁꯍꯔ ꯑꯃ ꯂꯩꯔꯝꯃꯤ꯫ ꯃꯐꯝ ꯑꯗꯨꯗ ꯌꯥꯝꯅ ꯏꯅꯥꯛ ꯀꯩꯔꯥꯛ ꯈꯨꯟꯕ ꯍꯤꯗꯤꯡꯒꯥ ꯂꯂꯣꯟꯕ ꯅꯨꯄꯥ ꯑꯃ ꯂꯩꯔꯝꯃꯤ꯫ ꯃꯍꯥꯛꯀꯤ ꯙꯅꯟꯖꯣꯏ ꯀꯧꯕ ꯃꯆꯥꯅꯨꯄꯥ ꯑꯃ ꯂꯩꯔꯝꯃꯤ꯫ ꯃꯍꯥꯛ ꯑꯗꯨ ꯃꯌꯨꯝ ꯃꯀꯩ ꯄꯥꯟꯕ ꯌꯥꯕ ꯃꯇꯝ ꯑꯣꯏꯔꯛꯂꯗꯨꯅ ꯃꯄꯥꯅ ꯃꯇꯤꯛ ꯆꯥꯕ ꯃꯃꯧ ꯌꯦꯡꯂꯛꯄꯗ ꯕꯔꯙꯃꯟ ꯂꯩꯕꯥꯛꯇ ꯃꯍꯥꯛꯀꯨꯝꯅ ꯍꯤꯗꯤꯡꯒꯥ ꯂꯂꯣꯟꯕ ꯏꯅꯥꯛ ꯈꯨꯟꯕ ꯅꯨꯄꯥ ꯑꯃꯒꯤ ꯃꯆꯥꯅꯨꯄꯤ ꯔꯥꯖꯕꯇꯤ ꯀꯧꯕꯤ ꯁꯛꯍꯦꯟꯕꯤ ꯑꯃ ꯊꯦꯡꯅꯔꯝꯃꯤ꯫ ꯅꯨꯄꯤ ꯃꯆꯥ ꯑꯗꯨ ꯍꯥꯏꯅ ꯁꯤꯡꯅꯗꯨꯅ ꯃꯍꯥꯛꯀꯤ ꯃꯆꯥꯅꯨꯄꯥ ꯑꯗꯨꯗ ꯂꯨꯍꯣꯡꯂꯝꯃꯤ꯫ ꯅꯨꯄꯤꯒꯤ ꯃꯄꯥ ꯑꯗꯨꯅ ꯃꯆꯥꯕꯨ ꯑꯋꯣꯡ ꯑꯋꯨꯟ ꯀꯌꯥ ꯑꯃ ꯆꯥꯎꯅ ꯇꯝꯗꯨꯅ ꯃꯍꯥꯛꯅ ꯃꯆꯥꯅꯨꯄꯤꯕꯨ ꯅꯨꯄꯥ ꯃꯌꯨꯝ ꯑꯗꯨꯗ ꯊꯤꯜꯂꯝꯃꯤ꯫ ꯃꯇꯧ ꯑꯁꯨꯝꯅ ꯃꯈꯣꯏ ꯃꯇꯝ ꯈꯔꯗꯤ ꯅꯨꯡꯉꯥꯏꯅ ꯄꯥꯜꯂꯝꯃꯤ꯫ ꯃꯗꯨꯗꯒꯤ ꯃꯇꯝ ꯈꯔ ꯂꯩꯔꯒ ꯏꯅꯥꯛ ꯈꯨꯟꯕ ꯅꯨꯄꯥ ꯑꯁꯤ ꯁꯤꯈꯤꯔꯝꯃꯤ꯫ ꯃꯄꯥꯒꯤ ꯃꯔꯜ ꯃꯊꯨꯝ ꯄꯨꯝꯅꯃꯛ ꯃꯍꯥꯛꯀꯤ ꯃꯆꯥꯅꯨꯄꯥ ꯑꯗꯨꯅ ꯂꯣꯏꯅ ꯐꯪꯂꯝꯃꯤ꯫ ꯃꯗꯨꯗꯒꯤ ꯙꯅꯟꯖꯣꯏꯅ ꯃꯍꯥꯛꯀꯤ ꯃꯄꯥꯅ ꯊꯝꯂꯝꯕ ꯃꯔꯜ ꯃꯊꯨꯝ ꯄꯨꯝꯅꯃꯛ ꯖꯨꯋꯥꯔ ꯁꯥꯟꯅꯕꯗ ꯂꯣꯏꯅ ꯊꯥꯗꯣꯛꯈꯤꯔꯝꯃꯤ꯫ ꯃꯃꯩꯊꯪꯗꯗꯤ ꯁꯦꯠꯅ ꯆꯥꯅꯕ ꯄꯣꯠꯁꯛ ꯑꯃꯠꯇ ꯂꯩꯔꯛꯇꯗꯨꯅ ꯃꯇꯩ ꯃꯅꯥꯎ ꯃꯈꯣꯏ ꯑꯅꯤꯃꯛ ꯅꯨꯄꯤ ꯃꯄꯥꯝꯗ ꯆꯠꯈꯤꯔꯝꯃꯤ꯫ ꯃꯀꯨꯕꯣꯛ ꯑꯃꯗꯤ ꯃꯅꯦꯝꯕꯣꯛ ꯑꯅꯤ ꯑꯗꯨꯅ ꯃꯈꯣꯏꯅ ꯃꯐꯝ ꯑꯗꯨꯗ ꯂꯥꯛꯄ ꯑꯗꯨꯗ ꯃꯈꯣꯏꯕꯨ ꯌꯥꯝꯅ ꯍꯔꯥꯎꯅ ꯂꯨꯅ ꯇꯧꯕꯤꯔꯝꯃꯤ꯫ ꯀꯨꯏꯅ ꯎꯅꯔꯨꯗ꯭ꯔꯕ ꯃꯍꯥꯛꯀꯤ ꯃꯆꯥꯅꯨꯄꯤ ꯑꯃꯗꯤ ꯃꯃꯥꯛ ꯅꯨꯄꯥ ꯂꯥꯛꯄꯗ ꯍꯔꯥꯎꯔꯗꯨꯅ ꯃꯀꯨꯕꯣꯛ ꯑꯗꯨꯅ ꯑꯆꯧꯕ ꯆꯥꯛꯂꯦꯟ ꯑꯃ ꯁꯥꯒꯩ ꯅꯥꯇꯩ ꯃꯔꯤ ꯃꯇꯥ ꯃꯌꯥꯝ ꯑꯃ ꯀꯧꯗꯨꯅ ꯁꯤꯜꯂꯝꯃꯤ꯫ ꯃꯇꯧ ꯑꯁꯨꯝꯅ ꯃꯇꯝ ꯈꯔꯗꯤ ꯙꯅꯟꯖꯣꯏ ꯅꯨꯄꯤ ꯃꯄꯥꯝꯗ ꯂꯩꯔꯝꯃꯤ꯫ ꯃꯗꯨꯗꯒꯤ ꯃꯈꯣꯏ ꯑꯅꯤ ꯃꯌꯨꯝꯗ ꯍꯜꯂꯒꯦ ꯍꯥꯏꯗꯨꯅ ꯑꯃꯨꯛ ꯂꯥꯛꯂꯝꯃꯤ꯫ ꯃꯈꯣꯏ ꯑꯅꯤ ꯃꯐꯝ ꯈꯔ ꯆꯠꯂꯕ ꯃꯇꯨꯡꯗ नुपा अदुना महाकी नुपीदा हायरमी मफम असी यामना खुदोंग थिनिंगाय ओइबा मफम अमनी मफम असिदा हुरानबा दाकू मयाम अमना पोतचै मुल्ले हायनै अदुना नहाकी सना लुपा लिकोन मयाम अदु फी अमदा फजना योमचिल्लु अदुगा अइहाक पुबीगे अदुगा नहाक्ति यामना लायरबी अनंगबी नुपी अमा सादुना चल्लु हायना हायरमी नुपी अदुना महाकी मपुरोइबना हायरिबा थबक अदुमक हेक तौरमी सना लिकोन मयाम अदु हेक फंगबगा धनंजय महाकी नुपी अदुबु मिनुंगसी खंगदना गुहा अमदा इंथरमलगा महाक मफम अदुदगी चेनखिरमी नुपी अदुना महाकपु कनबीनबा यामना कन्ना लाउजरमी अदुबु धनंजय तासिनदना अदुमक महाक चतखिरमी कनागुंबा लंबीदा चतपा नुपा अमना नुपी अदुगी मिकप मिराव खोल अदु तारदुना महाकना नुपी अदुबु गुहा अदुदगी लौखटपिरमी मदुदगी नुपा अदुना महाक गुहा अदुदा करीगी तारमलिबनो हायना हंगबदा नुपी अदुना असेंबा अचुंबा वारी अदु अमत्ता लिथोकलमदे महाकना थोकपा ओइदबा वा खरा हायरमलगा महाक यामना कीना कपना महाकी मपाम अदुदा अमुक हलकलमी मचा नुपीगी मतौ अदु उबदा मपा अदुना महाकी मपुरोइबा अदुना कदायदा लेहौरबगे अदुगा महाकी सना लुपा लिकोन मयाम अदुना कनाना लहौरे अदुगा महांगना अंगावबगुमना मफम अदुदा अमुक लाक्लिबा अदुना करिगिनो हायना हंगलमी मचा नुपी अदुना असेंबा अचुंबा वारी पुंबा लोचिंदुना मपादा महाकी लिकोन सिंग अदु लंबीदा दाकू मयाम अमना लहौरे अदुगा महाकी मपुरोइबदुसु फाजिंदुना थमख्रे मदुदा अइहाक्ति ईश्वरगी थौजालदगी नानथोक्तुना चेलकपनी हायना मपादा तमसिलमी मचा नुपी अदुगी सेमजिन साजिनबा वाहैसिंग अदु ताबदा ममा मपा अमदी मखोयगी मरी मतासिंग अदु वानरमी अदुगा मचा नुपी अदुबु वारुरनु हायदुना थेमजिनबिरमी धनंजयदी नुपीगी सना लुपासिंग अदु फंगलबदा महाक्ति हराउदुना अदुमक चतखिरमी महांगना मयुम यौरदुना पोतचैसिंग अदु योंथोक्लमी अदुगा मदुदगी फंगलकपा सेलसिंग अदुना अमुक महाक जोर सानरमी मदुदसु महाकी लैरंबा सेल थुम खरा अदु अमुक लोइना मांगखिरमी मदुदगी महाक चानिंगाय थकनिंगाय लेत्रदुना मतम खरा यामना वाना खंगलमी मदुदगी महाक इकाय इकी पुंबा थादोक्तुना महाक महाकी नुपीगी मपामदा मकू मनेमगी मयुमदा अमुक लाक्लमी अदुबु महाक युम अदुदा हेक खोंग थांजिनबदी ngamlamde मपुरोइबना महाकी मयुमदा लाक्पा अदु उबदा महाकी नुपी अदुना महांगना तौखिबा फत्तबा थबक पुमनमक काउथोक्तुना महाकपु मयुमदा अमुक पुसिनबिरमी नुपी अदुना महाकी नुपा अदुदा
mahak karisu kiganu mahakna phanaba loina sinkrabani dakuna phaduna nahak lehaubani haina tamkrabani haina mahakna mahaki nupa aduda oidaba sing adu loina tamlami matau asumna amuk Dhananjoy mahak mane makugi mayumda yamna nungaina leirami matam khara leiraba matungda macha nupi adugi awat apa mafi marol sana likol adu mama mapana amuk hanna loina thonbirami asumna matam khara mafam aduda nungaina leiraba matung Dhananjoy mahaki nupi puduna mayumda amuk laklami makhoina lakpada lamakhangda mayum yaudringai numit takhirami madudagi mafam amada makhoi ahing leklami ahing aduda Dhananjoy paisagi wakhalna mahak nupi adubu nungsiba khangkhidre madudagi mahakna mahaki nupi adubu hatok lamlaga sana lupa potchai pumnamak puduna chatkhirami asumna nupi adu nupa thajarubadagi mathwai thakhirami wari adu liraba matung tenawa aduna hairagi yengbiyu maharaj asigumba nupa oibagi haunadaba lamchat asina mahaki nupi bu hatkibani wari asi thajadaba tawbiganu imit magna uraklabani maram asina aihakna nupa haiba jat asi thajadre makhoigi mamai chukyeng yengningdre haina hairagi tenawa amom adugi wa adu tarabada ningthau aduna mahaki tenawa laba aduda amuk mahakti kari maram khangduna tenawa amom aduga khatnaribano haujik tenawa amom aduna haibadagi nipagi phattaba lamchatti khangi nahak amuk nupigi phattaba amuk hayu tasi haina ningthau aduna mahaki tenawa laba aduda amuk hairami ningthaugi yathang adu phanglabada tenawa laba aduna nupigi phattabagi maramda amuk hairaki maharaj aihak nupigi phattabagi maramda khara haijage haina hairaga mahangna wari ama amuk liraki Kanpur saharda sadhu inak khunba nupa ama leirami mahaki mamingna Nagardanta kaurami mahaki macha nupa Srimanta kauba amasu leirami mahaki macha nipa adu mayum panba matam oirakladuna Tripura saharda leiba Somdatagi macha nupi adu haina singnaduna luhonglami lam lamgi chanabi niyom matung ina awunpot mayam aduga loinana Srimanta nupi mapam aduda mahak yawung induna leirami numit khara leiraga Srimanta mahak arapa lebak amada lalon itik tawba chatkirami mahakna chatkhiba asidagi mahak mayumda pak hek halakpa yaramde langphai aduda mahak matam kuina leirami nupi adudi mahak mapuroiba yaudana kuina leiba aduda mahak kaya nungai jaramde mahaki nupi aduna mahaki mataroi mayam sing aduda mahaki nungai taba paw adu tamjarami mathot karakpagi nungaiba punsi asi nungaifam khangdana loikhiba tare mapuroibagi seba ningthina tawba phangdre mapuroibasu mayumda halakani haiba kawkhre aduna mahak mathwa yamna nungaitre mahak hojik kari tawgani haina mahaki mataroi mayam aduda nupi aduna hangjarami madudagi mahangna mathwai adu nungainabagi damakta mamanabi amagi khudang paiduna mahangna dolanda pukhalami aduga lambi romda nungaitana yengduna leirami matam asida nupa pakhang masak matau phajakraba ama lambi aduda chatlami wakhal ka ngauna raduna leiriba nupi aduga ithak irangda tawduna lakliba nupa aduga makhoi ani asi mitka michanarami makhoi animak mamit kupnadana yengnarami somdatagi macha nupi adu mabukning taphing mabukning phathaba ngamlamde maram asina mahak afa phattagi wakhal tawdana mahaki mamanabi nupi ama nupa adugi manakta thakhirami mahakna nupa aduda chenkhriba paw adudi nupa aduga mahaka ahing amatang wari sajaningi maramdi mahaki mapuroiba adu langphaida chatkre matam asida naha oibagi langam phangamdraba nungsi premgi ithak ama hawraktuna wakhalgi hi asibu maikai khangdana pukhigadawre punsi torbal yauna hi honbinaba higi mapu yaudre taibang irol nungda iraknaduna yaibi thawai mangba tare maram asina ibungona chanbiduna kangaunaraba hi asigi hinaw sabiduna taibang ipak lanbiyu haina hairami aduga karigumba nupa aduna yabirabadi mahak malinigi yumda leibiramu mahak su matam chana lakjage aduga unasi haikirami mabe magi mabuk khanglaba paw tambi mamanabi adu khudak aduda nupa adugi manakta chatkre
ꯑꯗꯨꯒ ꯁꯥꯙꯨꯒꯤ ꯃꯆꯥꯅꯨꯄꯤꯅ ꯍꯥꯏꯔꯛꯄ ꯋꯥꯔꯣꯜ ꯄꯨꯝꯕ ꯆꯤꯊꯗꯅ ꯍꯥꯏꯔꯝꯃꯤ꯫ ꯅꯨꯄꯥ ꯑꯗꯨꯁꯨ ꯅꯨꯄꯤ ꯑꯗꯨꯅ ꯍꯥꯏꯔꯤꯕ ꯑꯗꯨ ꯍꯔꯥꯎꯅ ꯌꯥꯔꯛꯂꯝꯃꯤ꯫ ꯑꯗꯨꯒ ꯑꯍꯤꯡ ꯑꯗꯣ ꯃꯥꯂꯤꯅꯤꯒꯤ ꯌꯨꯝ ꯑꯗꯨꯗ ꯂꯥꯛꯀꯦ ꯍꯥꯏꯔꯝꯂꯒ ꯅꯤꯄꯥ ꯑꯗꯨ ꯃꯌꯨꯝꯗ ꯍꯔꯥꯎꯅ ꯆꯠꯈ꯭ꯔꯦ꯫ ꯅꯨꯄꯥ ꯑꯗꯨꯒꯤ ꯁꯛꯀꯤ ꯂꯥꯡꯗ ꯊꯨꯈꯤꯗꯨꯅ ꯅꯨꯄꯤ ꯃꯆꯥ ꯑꯗꯨ ꯇꯥꯏꯕꯪꯄꯥꯟꯒꯤ ꯑꯐ ꯐꯠꯇ ꯑꯃꯁꯨꯡ ꯏꯀꯥꯏ ꯏꯀꯤꯒꯤ ꯋꯥꯈꯜ ꯄꯣꯛꯈꯤꯗ꯭ꯔꯦ꯫ ꯑꯇꯣꯞꯄ ꯅꯨꯄꯥꯒ ꯎꯅꯕꯒꯤ ꯃꯁꯥꯗ ꯍꯪꯒꯣꯏꯕ ꯄꯣꯛꯈꯤꯗ꯭ꯔꯦ꯫ ꯑꯍꯤꯡ ꯌꯧꯔꯛꯂꯗꯨꯅ ꯅꯨꯄꯤ ꯑꯗꯨ ꯐꯖꯕ ꯐꯤꯖꯦꯠ ꯂꯩꯇꯦꯡ ꯁꯦꯠꯆꯤꯟꯗꯨꯅ ꯃꯍꯥꯛ ꯃꯥꯂꯤꯅꯤꯒꯤ ꯃꯌꯨꯝꯗ ꯂꯥꯛꯂꯝꯃꯤ꯫ ꯅꯨꯄꯥ ꯑꯗꯨꯁꯨ ꯃꯥꯂꯤꯅꯤ ꯑꯗꯨꯒꯤ ꯃꯌꯨꯝꯗ ꯂꯥꯛꯇꯨꯅ ꯃꯈꯣꯏ ꯑꯅꯤ ꯎꯅꯔꯝꯃꯤ꯫ ꯃꯇꯝ ꯑꯗꯨꯗꯒꯤ ꯃꯈꯣꯏ ꯑꯅꯤ ꯃꯄꯨꯛꯅꯤꯡꯒꯤ ꯑꯣꯏꯕ ꯋꯥ ꯀꯌꯥ ꯑꯃ ꯐꯣꯡꯗꯣꯛꯅꯔꯗꯨꯅ ꯅꯨꯡꯁꯤ ꯏꯄꯥꯛꯇ ꯇꯥꯎꯈꯤꯔꯝꯃꯤ꯫ ꯑꯍꯤꯡ ꯃꯃꯩ ꯑꯣꯏꯔꯛꯂꯕꯗ ꯃꯈꯣꯏ ꯃꯌꯨꯝ ꯃꯌꯨꯝꯗ ꯑꯃꯨꯛ ꯍꯟꯅꯈꯤꯔꯝꯃꯤ꯫ ꯑꯁꯨꯝ ꯇꯧꯅ ꯅꯨꯃꯤꯠ ꯈꯨꯗꯤꯡꯒꯤ ꯃꯈꯣꯏ ꯑꯅꯤ ꯂꯩꯃꯤꯟꯅꯔꯝꯃꯤ꯫ ꯃꯈꯣꯏ ꯑꯅꯤ ꯑꯁꯨꯝ ꯅꯨꯡꯁꯤꯅꯕ ꯍꯦꯟꯒꯠꯂꯛꯂꯝꯃꯤ꯫ ꯑꯁꯤꯒꯨꯝꯕ ꯃꯇꯝ ꯑꯁꯤꯗ ꯁꯥꯙꯨꯒꯤ ꯃꯆꯥ ꯂꯪꯐꯩ ꯆꯠꯈꯤꯕ ꯑꯗꯨ ꯃꯌꯨꯝꯗ ꯍꯜꯂꯛꯇꯨꯅ ꯊꯨꯡꯂꯝꯃꯤ꯫ ꯃꯃꯥꯡ ꯅꯨꯄꯥ ꯑꯗꯨ ꯂꯥꯛꯄ ꯎꯕꯗ ꯃꯅꯦꯝ ꯃꯀꯨꯁꯤꯡ ꯑꯗꯨꯗꯤ ꯌꯥꯝꯅ ꯍꯔꯥꯎꯔꯝꯃꯤ꯫ ꯑꯗꯨꯕꯨ ꯃꯍꯥꯛꯀꯤ ꯃꯆꯥꯅꯨꯄꯤ ꯑꯗꯨꯗꯤ ꯌꯥꯝꯅ ꯑꯋꯥꯕ ꯑꯃꯒꯤ ꯃꯁꯛ ꯑꯣꯏꯔꯝꯃꯤ꯫ ꯃꯍꯥꯛ ꯋꯥ ꯉꯥꯡꯕ ꯊꯣꯛꯂꯝꯗꯦ꯫ ꯈꯜꯂꯒ ꯍꯦꯟꯅ ꯑꯋꯥꯕ ꯑꯣꯏꯔꯝꯃꯤ꯫ ꯑꯍꯤꯡꯒꯤ ꯃꯇꯝ ꯑꯣꯏꯔꯛꯂꯗꯨꯅ ꯃꯌꯥꯝ ꯑꯗꯨ ꯆꯥꯕ ꯊꯛꯄ ꯂꯣꯏꯅꯔꯗꯨꯅ ꯃꯈꯣꯏꯒꯤ ꯀꯥꯗ ꯇꯨꯝꯕ ꯆꯪꯅꯈ꯭ꯔꯦ꯫ ꯃꯇꯝ ꯑꯁꯤꯗ ꯅꯨꯄꯤ ꯑꯗꯨꯒꯤ ꯃꯃꯥ ꯑꯗꯨꯅ ꯅꯨꯄꯤ ꯑꯗꯨꯗ ꯃꯄꯨꯔꯣꯏꯕꯒꯤ ꯃꯅꯥꯛꯇ ꯆꯪꯂꯒ ꯁꯦꯕꯥ ꯇꯧꯔꯨꯅꯕ ꯍꯥꯏꯔꯝꯃꯤ꯫ ꯑꯗꯨꯕꯨ ꯃꯆꯥꯅꯨꯄꯤ ꯑꯗꯨꯅꯗꯤ ꯃꯃꯥꯒꯤ ꯋꯥ ꯑꯗꯨ ꯇꯥꯔꯝꯗꯦ꯫ ꯁꯥꯎꯁꯤꯟꯅꯗꯨꯅ ꯃꯍꯥꯛꯀꯤ ꯃꯃꯥ ꯑꯗꯨꯗ ꯃꯍꯥꯛꯀꯤ ꯅꯍꯥ ꯑꯣꯏꯕꯒꯤ ꯅꯨꯡꯉꯥꯏꯕꯒꯤ ꯃꯇꯝ ꯑꯗꯨ ꯍꯦꯟꯈ꯭ꯔꯦ, ꯍꯧꯖꯤꯛ ꯃꯍꯥꯛ ꯃꯧꯌꯥꯏ ꯆꯜꯂꯦ, ꯅꯨꯄꯥ ꯑꯗꯨꯅ ꯂꯪꯐꯩꯗ ꯂꯩꯔꯨꯔꯤꯕ ꯃꯇꯝ ꯑꯗꯨ ꯁꯥꯡꯃꯜꯂꯦ, ꯅꯨꯡꯉꯥꯏꯕ ꯄꯨꯝꯅꯃꯛ ꯑꯋꯥꯕꯅ ꯀꯨꯞꯁꯤꯟꯈ꯭ꯔꯦ ꯍꯥꯏꯅ ꯁꯥꯎꯖꯤꯟꯅꯔꯝꯂꯒ ꯃꯍꯥꯛꯀꯤ ꯃꯃꯥꯟꯅꯕꯤ ꯑꯃꯗ ꯏꯪꯒꯤꯠ ꯇꯧꯔꯝꯂꯒ ꯃꯍꯥꯛꯀꯤ ꯀꯥ ꯑꯗꯨꯗ ꯆꯪꯈꯤꯔꯝꯃꯤ꯫ ꯁꯣꯝꯗꯅ ꯃꯍꯥꯛꯀꯤ ꯅꯨꯄꯥ ꯑꯗꯨꯅ ꯃꯇꯝ ꯀꯨꯏꯅ ꯎꯅꯔꯨꯗꯕꯒꯤ ꯃꯍꯥꯛ ꯅꯨꯡꯁꯤ ꯋꯥꯔꯤ ꯀꯌꯥ ꯑꯃ ꯁꯥꯖꯒꯦ ꯍꯥꯏꯅ ꯈꯟꯖꯔꯝꯃꯤ꯫ ꯑꯗꯨꯕꯨ ꯑꯣꯟꯅ ꯇꯩꯅꯕ ꯑꯣꯏꯅ ꯊꯣꯛꯂꯝꯃꯤ꯫ ꯅꯨꯄꯤ ꯑꯗꯨ ꯃꯐꯤ ꯃꯔꯣꯜ ꯂꯣꯏꯅ ꯀꯨꯞꯁꯤꯜꯂꯗꯨꯅ ꯃꯍꯥꯛ ꯇꯨꯝꯗꯨꯅ ꯂꯩꯊꯣꯛꯈ꯭ꯔꯦ꯫ ꯅꯨꯄꯥ ꯑꯗꯨꯅ ꯐꯅ ꯀꯟꯅ ꯊꯦꯝꯂꯝꯃꯤ, ꯑꯗꯨꯕꯨ ꯅꯨꯄꯤ ꯑꯗꯨꯅ ꯇꯥꯁꯤꯟꯅꯗꯅ ꯇꯨꯝꯂꯝꯃꯤ꯫ ꯃꯍꯥꯛꯅ ꯉꯥꯡꯕ ꯋꯥ ꯑꯃꯠꯇ ꯈꯨꯝꯂꯛꯇ꯭ꯔꯕ ꯑꯗꯨꯗ ꯃꯍꯥꯛ ꯏꯀꯥꯏꯔꯗꯨꯅ ꯁꯥꯎꯅꯤꯡꯅ ꯃꯍꯥꯛꯁꯨ ꯇꯨꯝꯊꯈꯤꯔꯝꯃꯤ꯫ ꯇꯥꯟꯖꯥ ꯑꯁꯤꯗ ꯍꯨꯔꯥꯟꯕ ꯈꯔ ꯂꯥꯛꯇꯨꯅ ꯃꯈꯣꯏꯒꯤ ꯌꯨꯝ ꯑꯗꯨꯗ ꯊꯨꯡꯂꯝꯃꯤ꯫ ꯑꯗꯨꯒ ꯃꯈꯣꯏ ꯑꯅꯤꯅ ꯁꯥꯟꯅꯔꯤꯕ ꯋꯥꯔꯤ ꯄꯨꯝꯕ ꯍꯨꯔꯥꯟꯕꯁꯤꯡ ꯑꯗꯨꯅ ꯇꯥꯈꯤꯔꯝꯃꯤ꯫ ꯃꯄꯨꯔꯣꯏꯕ ꯇꯨꯝꯈ꯭ꯔꯒ ꯉꯥꯏꯍꯥꯛ ꯂꯩꯔꯒ ꯅꯨꯄꯤ ꯑꯗꯨ ꯂꯣꯟꯅ ꯍꯧꯒꯠꯂꯝꯃꯤ꯫ ꯑꯗꯨꯒ ꯃꯍꯥꯛꯀꯤ ꯑꯇꯣꯞꯄ ꯅꯨꯄꯥ ꯑꯗꯨꯒꯤ ꯃꯅꯥꯛꯇ ꯂꯣꯟꯅ ꯆꯠꯈꯤꯔꯝꯃꯤ꯫ ꯑꯗꯨꯒ ꯃꯍꯥꯛꯀꯤ ꯃꯃꯥꯟꯅꯕꯤ ꯑꯃꯅ ꯃꯍꯨꯠ ꯁꯤꯟꯗꯨꯅ ꯃꯍꯥꯛꯀꯤ ꯐꯃꯨꯡ ꯑꯗꯨꯗ ꯇꯨꯝꯗꯨꯅ ꯂꯩꯍꯜꯂꯝꯃꯤ꯫ ꯇꯧꯔꯤꯕ ꯄꯨꯝꯕ ꯑꯗꯨꯗꯤ ꯃꯍꯥꯛꯀꯤ ꯅꯨꯄꯥ ꯑꯗꯨꯅꯗꯤ ꯀꯔꯤ ꯑꯃꯠꯇ ꯈꯪꯂꯝꯗꯦ꯫ ꯑꯗꯨꯕꯨ ꯍꯨꯔꯥꯟꯕ ꯂꯥꯛꯂꯤꯕ ꯃꯤꯑꯣꯏꯁꯤꯡ ꯑꯗꯨꯅꯗꯤ ꯂꯣꯏꯅ ꯈꯪꯎꯔꯝꯃꯤ꯫ ꯃꯗꯨꯗꯒꯤ ꯍꯨꯔꯥꯟꯕꯁꯤꯡ ꯑꯗꯨ ꯍꯨꯔꯥꯟꯕ ꯇꯣꯛꯇꯨꯅ ꯃꯈꯣꯏ ꯋꯥ ꯑꯃ ꯈꯟꯅꯔꯝꯃꯤ꯫ ꯀꯌꯥꯗ ꯇꯧꯕ ꯉꯝꯈ꯭ꯔꯤꯕ ꯅꯨꯄꯤꯅꯣ, ꯃꯄꯨꯔꯣꯏꯕꯕꯨ ꯅꯝꯊꯥꯛ ꯇꯧꯔꯝꯂꯒ ꯑꯔꯣꯟꯕ ꯅꯨꯄꯥꯒꯤ ꯃꯐꯝꯗ ꯇꯨꯃꯤꯟꯅ ꯆꯠꯂꯤꯕ ꯑꯁꯤ? ꯉꯁꯤꯗꯤ ꯑꯩꯈꯣꯏ ꯍꯨꯔꯥꯟꯕ ꯇꯣꯛꯂꯁꯤ, ꯑꯗꯨꯒ ꯑꯣꯛꯇꯕꯤ ꯅꯨꯄꯤ ꯑꯁꯤꯒꯤ ꯄ꯭ꯔꯇꯤꯀꯥꯔ ꯑꯃ ꯇꯧꯗꯨꯅ ꯃꯍꯥꯛꯄꯨ ꯄꯔꯥ ꯑꯃ ꯇꯝꯕꯤꯔꯁꯤ ꯍꯥꯏꯗꯨꯅ ꯃꯈꯣꯏ ꯃꯁꯦꯜ ꯋꯥ ꯑꯗꯨ ꯇꯥꯅꯔꯝꯃꯤ꯫ ꯑꯗꯨꯒ ꯃꯈꯣꯏꯁꯨ ꯃꯥꯂꯤꯅꯤ ꯑꯗꯨꯒꯤ ꯃꯌꯨꯝꯗ ꯅꯨꯄꯤ ꯑꯗꯨꯅ ꯌꯧꯗ꯭ꯔꯤꯉꯩ ꯃꯈꯣꯏ ꯍꯥꯟꯅ ꯃꯥꯂꯤꯅꯤ ꯑꯗꯨꯒꯤ ꯃꯌꯨꯝꯗ ꯌꯧꯔꯛꯂꯝꯃꯤ꯫ ꯃꯈꯣꯏꯅ ꯃꯥꯂꯤꯅꯤ ꯑꯗꯨꯒꯤ ꯃꯌꯨꯝꯗ ꯅꯨꯄꯥ ꯑꯃ ꯇꯨꯝꯗꯨꯅ ꯂꯩꯔꯤꯕ ꯑꯗꯨ ꯃꯈꯣꯏꯅ ꯎꯔꯝꯃꯤ꯫ ꯅꯨꯄꯥ ꯑꯗꯨ ꯎꯕꯗ ꯍꯨꯔꯥꯟꯕꯁꯤꯡ ꯑꯗꯨ ꯁꯥꯎꯅꯤꯡꯃꯟꯈ꯭ꯔꯗꯨꯅ ꯅꯨꯄꯥ ꯑꯗꯨꯕꯨ ꯃꯈꯣꯏꯅ ꯊꯥꯡꯅ ꯊꯤꯟꯗꯨꯅ ꯍꯥꯠꯇꯣꯛꯂꯝꯃꯤ꯫ ꯃꯗꯨꯗꯒꯤ ꯃꯈꯣꯏ ꯅꯨꯄꯤ ꯑꯗꯨꯅ ꯂꯥꯛꯂꯒ ꯀꯔꯤ ꯇꯧꯒꯦ ꯌꯦꯡꯁꯤ ꯍꯥꯏꯗꯨꯅ ꯃꯈꯣꯏ ꯃꯆꯤ ꯑꯃꯗ ꯂꯩꯁꯤꯟꯗꯨꯅ ꯂꯩꯔꯝꯃꯤ꯫ ꯉꯥꯏꯍꯥꯛ ꯂꯩꯔꯕ ꯃꯇꯨꯡ ꯅꯨꯄꯤ ꯑꯗꯨ ꯌꯧꯔꯛꯂꯝꯃꯤ꯫ ꯑꯗꯨꯒ ꯍꯤꯞꯇꯨꯅ ꯂꯩꯔꯤꯕ ꯅꯨꯄꯥ ꯑꯗꯨꯒꯤ ꯃꯅꯥꯛꯇ ꯆꯪꯈꯤꯔꯝꯃꯤ꯫ ꯃꯗꯨꯗꯒꯤ ꯃꯍꯥꯛꯅ ꯅꯨꯄꯥ ꯑꯗꯨꯒꯤ ꯐꯤ ꯑꯗꯨ ꯍꯥꯏꯗꯣꯛꯇꯨꯅ ꯌꯦꯡꯂꯨꯕꯗ ꯅꯨꯄꯥ ꯑꯗꯨ ꯁꯤꯗꯨꯅ ꯂꯩꯔꯝꯕ ꯑꯗꯨꯗ ꯃꯍꯥꯛ ꯃꯊꯃꯣꯏ ꯑꯗꯨ ꯅꯨꯡꯉꯥꯏꯇꯗꯨꯅ ꯃꯍꯥꯛꯁꯨ ꯑꯁꯤꯕ ꯅꯨꯄꯥ ꯑꯗꯨꯕꯨ ꯀꯣꯜꯂꯒ ꯀꯞꯂꯝꯃꯤ꯫ ꯃꯇꯧ ꯑꯗꯨ ꯎꯕꯗ ꯍꯨꯔꯥꯟꯕꯁꯤꯡ ꯑꯗꯨꯅ ꯑꯁꯨꯝꯅ ꯉꯥꯡꯅꯔꯝꯃꯤ ꯃꯗꯨꯗꯤ ꯅꯨꯄꯤ ꯑꯁꯤ ꯌꯥꯝꯅ ꯃꯔꯥꯏꯕꯛ ꯊꯤꯔꯕꯤ ꯅꯨꯄꯤꯅꯤ, ꯑꯗꯨꯒ ꯃꯍꯥꯛꯄꯨ ꯂꯧꯔꯤꯕ ꯅꯨꯄꯥ ꯑꯁꯤꯁꯨ ꯃꯔꯥꯏꯕꯛ ꯊꯤꯔꯕ ꯅꯨꯄꯥꯅꯤ꯫ ꯃꯁꯤꯒꯨꯝꯕ ꯅꯨꯄꯤ ꯑꯁꯤ ꯇꯥꯏꯕꯪꯄꯥꯟ ꯂꯨꯝꯅꯕ ꯄꯣꯛꯄ ꯅꯨꯄꯤꯅꯤ, ꯃꯈꯣꯏ ꯍꯤꯡꯗꯨꯅ ꯂꯩꯕꯒꯤ ꯀꯥꯟꯅꯕ ꯂꯩꯇꯦ ꯍꯥꯏꯅ ꯃꯈꯣꯏ ꯃꯁꯦꯜ ꯋꯥ ꯈꯟꯅꯔꯝꯃꯤ꯫ ꯃꯇꯝ ꯑꯁꯤꯃꯛꯇꯗ ꯈꯣꯡꯅꯥꯡ ꯕꯣꯠ ꯄꯥꯝꯕꯤ ꯑꯃꯒꯤ ꯃꯊꯛꯇ ꯖꯩꯈ꯭ꯌ ꯑꯃꯈꯛ ꯇꯣꯡꯗꯨꯅ ꯂꯩꯔꯝꯃꯤ꯫ ꯇꯧꯔꯤꯕ ꯊꯕꯛ ꯄꯨꯝꯕ ꯃꯍꯥꯛꯅ ꯎꯔꯝꯃꯤ꯫ ꯃꯗꯨꯗꯒꯤ ꯃꯍꯥꯛꯅ ꯃꯍꯥꯛꯀꯤ ꯃꯌꯥꯒꯤ ꯁꯛꯇꯤ ꯑꯗꯨꯅ ꯅꯨꯄꯥ ꯑꯗꯨꯒꯤ ꯑꯁꯤꯕ ꯍꯛꯆꯥꯡ ꯃꯅꯨꯡ ꯑꯗꯨꯗ ꯆꯪꯈꯤꯔꯝꯃꯤ꯫ ꯑꯗꯨꯒ ꯃꯍꯥꯛꯅ ꯅꯨꯄꯤ ꯑꯗꯨꯕꯨ ꯆꯦꯠꯅ ꯀꯣꯟꯁꯤꯜꯂꯒ
nupi adugi manaton adu mahaki mayana thabat tatpa makai chiktatlami madudagi amuk jaikhya adu mahaki hanagi uthak aduda amuk kakhatkirami nupa adu siduna adumak leihore nupi adu khangaudana manaton chikthatkraba adudadi masa adu ina pungangang chentharami mahaki mawong adu ubada huranbasing adu kalakpena nuklami nupi adu awabagi mathakta manaton yaudabagi awaba ama amuk hapchinduna mahak kapna mahaki marupsingi mafamda chattuna thokriba thaudok pumba tamlami mahaki wa adu tabada yamna haisingbi nupi amana mangonda warol ama takpirami madudi mahangna hojik tuminna changduna mahaki mapuroibagi manakta changchinduna tumluro aduga mahangna mikap tholakpa matam aduda yamna kanna kap lauduna tawgadabani nahaki kappagi khonjel tabada mayam chensillaktuna nahak kari tawrabagi haidana soidana hanglakani matam aduda nahaki napuroibana nahaki nanaton adu kakthatpire haina hayu haina hairami mahaki marup aduna hairakliba adumak nupi aduna tawrami mahaki mikap miraw khol tarabada mama mapa chengchillaktuna kari tawrabagi haina hanglami matam aduda nupi aduna mahaki mapuroiba adudi dakuni mahangna mahaki manaton asi minungsi laitana kakthatpire asigumba nupa asi mahaki mapuroiba oiba ngamloi aduna mahak hu saduna sijarage haina hairami macha nupi gi semjin sajinba wahaising aduda mama mapa adusu thajaraduna nupa aduda makhoina yamna thina chairami aduga mahaku matik chaba dandi pigani haina hairami karisu khangjadaba nupa adudi mangondadi pumnamak angakpa thaudok ngakta oirami nupa adubu sibagi chairak piragani haiduna rai tarami matam asida huranbasing aduna ningthaugi yathang adu yaningdraduna makhoina nupa adubu kallage khalladuna makhoina sakhi oiduna nupi aduna hairiba adu lali haiduna chongthoraklami aduga thokhiba wari pumba lirami huranbasing adugi wari adu tabada ningthau adu tu chungba makai ngaklami aduga mahangna huranbasing aduda oiba yaba chanaba yaba praman ama putholau haina hairaklami huranbasing aduna nupi adugi manaton adu malini adugi mayumda leiriba nupa adugi mayada yaurumgani chattuna yengbiyu haina hairaklami ningthau masamak chattuna mafam aduda yenglami nupa adugi manak aduda nupi adugi nasika yauriba manaton adu ina pungtei teiduna taduna leiriba adu makhoina urami madu ubada ningthau aduna sauraduna nupi adubu maru kokthatlaga mamai kali teiraga gada amagi mathakta haptuna kaithienda koina chathalu haina dandi pirami aduga ningol mawa nupa adubuna mayumda chathankhirami loinana huranbasing adubuna manamathum chauna pirami wari asi tenawa laba aduna liraga amuk hairaki iningthau nanaigi wari tabiredana maram asina nanaina nupibu thajadabani wari asi asengba warini nupa oibagi laibak aduga nupi oibigi lamchat isormakna khangba ngamde masida aikhoina karidi khangani masidagi henba kaya amasu leiribani miyoibagi lamchat pu kanana singthaduna loiba ngamgani wari asi asum sarambadagi tenawa ani adu makhoigi leiramba papsing adu kokhiduna rupasel ningthauda apha phattagi gyan lausing oiba yaba wa khara hairamlaga gandharbagi masak oiraktuna makhoi ani ikhang khanghaudana mangthokkirami tanja asida betalna Vikram Adityada hanglai Maharaj nupi hatpa nupa aduga mawada namthak tawbi nupi aduga kanana pap chawbagi haina hanglami Vikram Adityana khumlaki mapuroi babu thadoktuna ahingda atopa nupa unaba lona chatpi nupi asina khara hena pap pugani haina hairami betalna mahaki paukhum adu hek tabaga mahak sing sapa u pambi aduga mathakta amuk kakhirami